ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯑꯍꯜ ꯑꯅꯤꯒꯤ ꯍꯤꯡꯈꯣꯜ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯍꯜ ꯑꯅꯤꯒꯤ ꯍꯤꯡꯈꯣꯜ꯫ ꯅꯨꯃꯤꯗꯥꯡ ꯋꯥꯏꯔꯝꯒꯤ ꯃꯇꯝꯅꯤ꯫ ꯕꯤꯕꯦꯀꯥꯅꯟꯗꯨ ꯃꯍꯥꯛ ꯄꯔꯞ ꯃꯍꯥꯛꯀꯤ ꯒꯥꯔꯤ ꯑꯗꯨ ꯊꯧꯗꯨꯅ ꯃꯈꯣꯏꯒꯤ ꯈꯨꯜ ꯊꯪꯅꯕꯗ ꯂꯩꯕ ꯑꯃꯥꯏꯕ ꯊꯣꯝꯕꯒꯤ ꯃꯌꯨꯝꯗ ꯂꯥꯛꯂꯤ꯫ ꯑꯁꯨꯝ ꯂꯥꯛꯄꯅ ꯑꯃꯥꯏꯕ ꯊꯣꯝꯕꯒꯤ ꯊꯣꯡꯒꯥꯜ ꯌꯧꯔꯕꯗ ꯕꯤꯕꯦꯀꯥꯅꯟ ꯊꯣꯡꯒꯥꯜ ꯑꯗꯨꯗ ꯒꯥꯔꯤ ꯑꯗꯨ ꯊꯧꯖꯤꯜꯂꯛꯂꯤ꯫ ꯃꯇꯝ ꯑꯗꯨꯗ ꯁꯨꯃꯥꯡ ꯊꯤꯂꯣꯡ ꯋꯥꯏ ꯁꯤꯠꯇꯨꯅ ꯂꯩꯔꯝꯕ ꯑꯃꯥꯏꯕ ꯊꯣꯝꯕꯅ ꯃꯁꯤꯒꯤ ꯑꯉꯥꯡꯁꯤ ꯑꯃꯨꯛ ꯂꯥꯛꯏꯅꯤ꯫ ꯃꯁꯤ ꯍꯦꯛ ꯂꯥꯛꯄꯒ ꯑꯩꯉꯣꯟꯗ ꯁꯤꯗ ꯅꯤꯡꯉꯥꯏ ꯇꯧꯔꯒꯗꯧꯔꯤꯕꯅꯤ꯫ ꯑꯣꯏꯔꯣꯏ ꯄꯥꯔꯣꯏꯗꯕ ꯃꯌꯥꯝ ꯑꯃ ꯑꯩꯉꯣꯟꯗ ꯍꯥꯏꯔꯒꯗꯧꯔꯤꯕꯅꯤ꯫ ꯌꯥꯗ꯭ꯔꯒꯅ ꯁꯥꯎꯔꯒ ꯆꯠꯀꯗꯧꯔꯤꯕꯅꯤ꯫ ꯀꯩꯗꯧꯕ ꯂꯥꯛꯂꯤꯕꯅꯣ ꯈꯪꯗꯦꯅꯦ ꯃꯁꯦ꯫ ꯉꯥꯡꯅ ꯂꯩꯔꯤꯉꯩ ꯕꯤꯕꯦꯀꯥꯅꯟ ꯄꯔꯞ ꯒꯥꯔꯤ ꯑꯗꯨ ꯊꯧꯖꯤꯜꯂꯛꯂꯒ ꯁꯨꯃꯥꯡꯒꯤ ꯃꯆꯤ ꯑꯗꯨꯗ ꯈꯥꯝꯃꯤ꯫ ꯊꯣꯝꯕ ꯕꯤꯕꯦꯀꯥꯅꯟ ꯂꯥꯛꯂꯤ ꯍꯥꯏꯕ ꯈꯪꯂꯤꯕꯅꯤ, ꯑꯗꯨꯕꯨ ꯑꯃꯥꯏꯕ ꯊꯣꯝꯕꯗꯨ ꯃꯍꯥꯛ ꯂꯥꯛꯂꯕꯁꯨ ꯋꯥꯏ ꯁꯤꯠꯇꯨꯅ ꯑꯗꯨꯃꯛ ꯂꯩꯔꯤ꯫ ꯕꯤꯕꯦꯀꯥꯅꯟ ꯇꯣꯏꯅ ꯑꯁꯨꯝ ꯂꯥꯛꯄꯅ ꯀꯣꯏꯗ꯭ꯔꯤ꯫ ꯄꯔꯞ ꯃꯥꯡꯒꯣꯜ ꯀꯥꯈꯠꯈ꯭ꯔꯒ ꯃꯥꯡꯒꯣꯜꯗ ꯂꯩꯔꯤꯕ ꯃꯣꯔꯥ ꯑꯗꯨ ꯂꯧꯊꯔꯛꯂꯒ ꯁꯨꯃꯥꯡꯒꯤ ꯇꯨꯂꯁꯤꯕꯨꯡ ꯂꯩꯔꯤꯕ ꯑꯗꯨꯒꯤ ꯃꯅꯥꯛꯇ ꯊꯥꯗꯨꯅ ꯐꯝꯃꯤ꯫ ꯑꯗꯨꯒ ꯑꯃꯥꯏꯕ ꯊꯣꯝꯕꯅ ꯇꯧꯔꯤꯕꯗꯣ ꯌꯦꯡꯂꯒ ꯂꯩ꯫ ꯍꯣꯏꯁꯨ ꯍꯥꯏꯗꯦ ꯃꯥꯏꯁꯨ ꯍꯥꯏꯗꯦ꯫ ꯑꯃꯥꯏꯕ ꯊꯣꯝꯕ ꯋꯥꯏ ꯑꯗꯨ ꯁꯤꯠꯄ ꯂꯣꯏꯁꯤꯜꯂꯛꯂꯕꯗ ꯑꯇꯣꯞꯄ ꯊꯕꯛ ꯑꯃꯨꯛ ꯇꯧꯅꯕꯒꯤꯗꯃꯛ ꯆꯠꯈꯤꯒꯦ ꯇꯧꯔꯛꯄꯗ ꯕꯤꯕꯦꯀꯥꯅꯟꯅ ꯑꯣꯖꯥ, ꯀꯩꯅꯣ ꯑꯩ ꯂꯥꯛꯄꯤꯔꯤꯁꯤꯕꯨ ꯏꯎ ꯎꯗ꯭ꯔꯕ꯭ꯔꯅꯦ? ꯏꯕꯨꯡꯉꯣ ꯕꯤꯕꯦꯀꯥ, ꯅꯪ ꯂꯥꯛꯂꯤꯕ꯭ꯔꯣ? ꯊꯣꯡꯒꯥꯟꯗ ꯆꯪꯂꯛꯈꯤꯕꯗꯤ ꯎꯍꯧꯕ, ꯅꯠꯇꯦꯅꯦ ꯅꯪ ꯂꯥꯛꯂꯤꯕꯁꯤꯕꯨ ꯀꯔꯤ ꯍꯥꯏꯒꯦ ꯍꯥꯏꯕꯅꯣꯅꯦ? ꯑꯣꯖꯥ, ꯑꯩꯅ ꯉꯍꯥꯟ ꯂꯥꯛꯑꯒ ꯍꯥꯏꯖꯔꯝꯕꯗꯨꯕꯨ ꯏꯍꯦ, ꯃꯗꯨ ꯑꯩꯅ ꯅꯪꯉꯣꯟꯗ ꯌꯥꯔꯣꯏꯗꯅ ꯍꯥꯏꯈ꯭ꯔꯕ ꯅꯠꯇ꯭ꯔꯣ? ꯈꯜꯂꯒ ꯑꯃꯨꯛꯇꯪ ꯌꯦꯡꯉꯨ꯫ ꯃꯤꯒꯤ ꯃꯄꯥ ꯃꯄꯨꯅ ꯊꯝꯖꯔꯝꯕ ꯂꯧ ꯍꯤꯡꯈꯣꯜ ꯑꯗꯨꯕꯨ ꯅꯍꯥꯛꯅ ꯑꯣꯏꯒꯦ ꯃꯗꯨ ꯉꯝꯃꯟꯅꯕ ꯂꯩꯋꯥ ꯃꯟꯇ꯭ꯔ ꯇꯧꯗꯨꯅ ꯕꯨꯠ ꯁꯥꯟꯅꯗꯅ ꯀꯧꯊꯣꯛꯑꯒ ꯃꯣꯏꯒꯤ ꯃꯀꯣꯛ ꯉꯥꯎꯍꯜꯂꯣ, ꯁꯣꯏ ꯁꯥꯡ ꯇꯧꯕꯗꯨ ꯅꯪꯒꯤ ꯆꯦꯗ ꯇꯧꯍꯜꯂꯣꯅ ꯍꯥꯏꯕꯁꯤꯕꯨ ꯃꯁꯤꯕꯨ ꯍꯦꯛꯇ ꯌꯥꯕ꯭ꯔꯣ? ꯐꯤꯂꯝꯒꯤ ꯂꯤꯂꯥ ꯗ꯭ꯔꯃꯥꯒꯤ ꯇꯥꯏꯞꯇ ꯃꯤꯗꯨꯗ ꯊꯋꯥꯏ ꯆꯪꯍꯜꯂꯦ ꯍꯥꯏꯔꯒ ꯃꯗꯩꯗꯨꯗ ꯑꯩꯈꯣꯏꯅ ꯁꯤꯖꯤꯟꯅꯅꯤꯡꯕ ꯃꯑꯣꯡꯗ ꯃꯤꯗꯨ ꯁꯤꯖꯤꯟꯅꯕ ꯌꯥꯕꯗꯨ ꯑꯁꯦꯡꯕ ꯇꯥꯏꯕꯪꯁꯤꯗꯗꯤ ꯌꯥꯕ ꯅꯠꯇꯦꯅꯦ ꯏꯕꯨꯡꯉꯣ꯫ ꯑꯣꯖꯥ, ꯑꯗꯨ ꯌꯥꯅꯅꯕ ꯎꯄꯥꯏ ꯑꯝꯇꯪꯗꯤ ꯇꯧꯕꯤꯕꯗꯤ ꯐꯕꯅꯤ꯫ ꯏꯍꯦ, ꯏꯕꯨꯡꯉꯣ ꯅꯪꯅ ꯍꯦꯛ ꯉꯥꯡꯕꯁꯤꯃ ꯈꯣꯏꯗꯧꯁꯤ ꯕꯤꯔꯤ ꯁꯧꯒꯠꯄ ꯉꯥꯛꯇ꯫ ꯑꯩꯅ ꯍꯥꯏꯔꯤꯕꯁꯤ ꯅꯍꯥꯛ ꯀꯔꯤꯃꯇ ꯚꯥꯞ ꯇꯥꯗ꯭ꯔꯦꯅꯦ? ꯑꯩꯅ ꯍꯥꯏꯕꯗꯤ ꯑꯣꯏꯔꯔꯣꯏ ꯌꯥꯔꯔꯣꯏ ꯍꯥꯏꯕ ꯊꯕꯛ ꯑꯗꯨꯕꯨ ꯑꯣꯏꯌꯨ ꯌꯥꯎ ꯍꯥꯏꯕꯁꯤꯕꯨ ꯅꯠꯇꯦꯅꯦ, ꯊꯥꯏꯅꯒꯤ ꯅꯤꯡꯊꯧꯒꯤ ꯍꯨꯀꯨꯝꯒ ꯃꯥꯟꯁꯤꯜꯂꯛꯑꯦꯀꯣ꯫ ꯑꯗꯨꯒꯤ ꯃꯇꯥꯡꯗ ꯑꯣꯏꯔꯕꯗꯤ ꯌꯨꯝ ꯑꯁꯤꯗ ꯑꯃꯨꯛ ꯍꯟꯅ ꯂꯥꯛꯀꯅꯣꯗꯅ ꯅꯪꯕꯨ ꯑꯩꯅ ꯉꯍꯥꯟ ꯇꯥꯟꯈ꯭ꯔꯕꯗꯥꯏꯅꯦ? ꯅꯪꯁꯨ ꯑꯩꯉꯣꯟꯗ ꯑꯃꯨꯛ ꯍꯟꯅ ꯂꯥꯛꯑꯔꯣꯏ, ꯍꯩꯇꯕ ꯑꯣꯖꯥ ꯀꯥꯏꯅ ꯌꯥꯝ ꯆꯩꯔꯝꯗꯥꯏꯅꯦ? ꯑꯣꯖꯥ, ꯄꯉꯥ ꯉꯥꯡꯕꯒꯤ ꯋꯥꯅꯤꯗ꯫ ꯌꯨꯝ ꯌꯧꯔꯒ ꯆꯥꯛ ꯆꯥꯕ ꯌꯥꯗꯦ꯫ ꯑꯍꯜ ꯑꯅꯤꯗꯨꯅꯅꯦ ꯁꯣꯝꯇꯅ ꯃꯔꯣꯜ ꯑꯃ ꯀꯦꯅꯗꯅ ꯃꯉꯣꯟꯗꯅ ꯍꯅꯨ ꯊꯪꯗꯨꯗ ꯀꯔꯤ ꯆꯥꯅꯤꯡꯅꯣ ꯈꯪꯗꯦ꯫ ꯑꯗꯣ ꯑꯣꯖꯥ, ꯑꯣꯖꯥꯅ ꯄꯤꯌꯨ ꯍꯥꯏꯕ ꯁꯦꯟꯐꯝꯗꯨ ꯑꯩ ꯄꯤꯖꯒꯦ꯫ ꯌꯥꯔꯒꯗꯤ ꯑꯩꯒꯤ ꯊꯕꯛꯁꯤ ꯑꯃꯨꯛꯀꯗꯤ ꯇꯧꯕꯤꯌꯨ ꯀꯩꯗꯧꯔꯒꯦ? ꯏꯕꯨꯡꯉꯣ ꯅꯪꯁꯤ ꯑꯉꯥꯡꯒ ꯑꯣꯏꯔꯝꯃꯗꯤ ꯑꯩꯅ ꯐꯨꯕꯗꯇ ꯅꯊꯤꯒ ꯕꯤꯔꯤ ꯆꯤꯠꯇꯅ ꯁꯤꯔꯗꯧꯕꯅꯤ꯫ ꯑꯩꯅ ꯉꯁꯥꯏꯗꯒꯤ ꯉꯥꯡꯂꯤꯕ ꯄꯣꯠꯁꯦ ꯊꯕꯛ ꯑꯗꯨ ꯌꯥꯔꯣꯏ ꯑꯣꯏꯔꯣꯏ ꯍꯥꯏꯕꯅꯤꯅꯦ ꯅꯪꯕꯣ꯫ ꯅꯠꯇꯦꯅꯦ, ꯃꯤ ꯑꯃꯒꯤ ꯃꯁꯥꯗ ꯂꯥꯏ ꯇꯤꯟ ꯕꯨꯠ ꯊꯥꯖꯤꯜꯂꯒ ꯃꯤ ꯑꯗꯨꯕꯨ ꯅꯥꯍꯜꯂꯒ ꯍꯥꯠꯄꯗꯤ ꯃꯗꯨꯃꯗꯤ ꯑꯃꯥꯏꯕꯁꯤꯡꯅꯁꯨ ꯑꯗꯨꯝ ꯃꯉꯝꯅꯩ꯫ ꯅꯪꯒꯤꯗꯨꯗꯤ ꯃꯤ ꯑꯗꯨꯗ ꯕꯨꯠ ꯄ꯭ꯔꯦꯠ ꯊꯥꯖꯤꯜꯂꯒ ꯔꯣꯕꯣꯠꯀꯤ ꯇꯥꯏꯞꯇ ꯇꯧꯔꯒ ꯀꯟꯇ꯭ꯔꯣꯜ ꯇꯧꯔꯒ ꯆꯠꯂꯒ ꯑꯗꯨꯗ ꯃꯤꯗꯨ ꯁꯤꯖꯤꯟꯅꯕꯒꯤ ꯃꯑꯣꯡꯗ ꯇꯧꯈꯠꯂꯛꯀꯗꯧꯔꯤꯕ, ꯃꯗꯨꯗꯤ ꯀꯗꯥꯏꯗꯒꯤ ꯌꯥꯔꯗꯒꯦ? ꯑꯣꯖꯥ, ꯌꯥꯔꯣꯏꯒꯗꯤ ꯍꯥꯏꯕꯤꯒꯅꯨ꯫ ꯃꯤ ꯂꯥꯏꯙꯤꯗ ꯀꯩꯗ ꯂꯩꯋꯥ ꯁꯣꯟꯖꯤꯜꯂꯒ ꯂꯥꯏꯙꯤꯗꯨꯅ ꯂꯦꯡꯕ ꯈꯨꯗꯤꯡ ꯑꯁꯣꯝꯗꯁꯨ ꯂꯦꯡꯍꯜꯂꯦꯗꯅ ꯃꯤ ꯌꯥꯎꯔꯤꯕꯅꯤ ꯀꯩꯅꯣ ꯂꯥꯏꯔꯤꯛꯇ꯫ ꯏꯍꯦ, ꯑꯗꯨ ꯑꯣꯏꯔꯒꯅ ꯂꯥꯏꯔꯤꯛꯇꯨ ꯄꯥꯔꯨꯔꯒ ꯑꯗꯨꯗ ꯇꯧꯔꯣꯗꯅ ꯑꯩꯉꯣꯟꯗ ꯀꯔꯤꯒꯤ ꯍꯥꯏꯔꯤꯕꯅꯣ? ꯑꯩ ꯅꯨꯃꯤꯗꯥꯡ ꯋꯥꯏꯔꯝꯒꯤꯅꯦ ꯁꯜꯒꯤ ꯀꯥꯡꯃꯩ ꯈꯨꯒꯗꯕ ꯂꯩ꯫ ꯍꯌꯦꯡꯉꯩ ꯂꯥꯛꯀꯅꯨꯀꯣ꯫ ꯑꯣꯖꯥꯁꯤ ꯆꯠꯈ꯭ꯔꯦꯅꯦ꯫
ꯃꯁꯤꯒꯤ ꯑꯣꯖꯥ ꯃꯥꯏꯕꯁꯤ ꯍꯩꯗꯤ ꯍꯩꯔꯤꯕꯣꯅꯤ ꯃꯥꯒꯤꯁꯤ ꯃꯥꯁꯤ ꯇꯟꯕ ꯃꯥꯜꯂꯤ ꯃꯥꯏꯁꯤ ꯑꯁ ꯑꯣꯖꯥ ꯑꯃꯨꯛꯇ ꯉꯥꯏꯈꯣꯃꯤ 이히 카리 뭐 하기 하리브로 낭보 아이 아마이브 투음버시 사록라버디 얌나 사티 하이브도 아능 강닝브로 하 강닝브로 바이브 양겐 숨짓 아시나 따나따나 깔라버디 나투 디버 강고 헤이버 어자 사오비르루시 아도 어자나 카리는 떠로 우파임 땅디 아할 아니두기 흰콜도 아이는 렁원하버 아무땅디 숨도로 시붕어 ꯅꯪꯅ ꯍꯥꯏꯔꯤꯕ ꯊꯕꯛ ꯑꯗꯨ ꯉꯝꯒꯗꯕ ꯎꯄꯥꯏ ꯑꯃꯇꯪꯗꯤ ꯂꯩꯅꯤ ꯇꯣ ꯑꯗꯨꯅꯦꯕ ꯑꯣꯖꯥ ꯁꯣꯗꯅ ꯂꯩꯔꯝꯒꯅꯦꯕ ꯑꯩꯅ ꯑꯣꯖꯥ ꯊꯥꯖꯗꯅ ꯂꯥꯛꯆꯔꯤꯕꯅꯤ ꯑꯗꯨ ꯑꯣꯖꯥ ꯀꯃꯥꯏ ꯇꯧꯒꯖꯥꯅꯣ ꯁꯨꯝ ꯇꯧꯕꯅꯤ ꯅꯪꯒꯤ ꯊꯕꯛ ꯑꯁꯤ ꯉꯝꯒꯦ ꯍꯥꯏꯔꯒꯗꯤ ꯑꯔꯨꯕ ꯄꯣꯠꯁꯛ ꯑꯃ ꯆꯪꯒꯗꯧꯔꯤ ꯍꯥꯏꯔꯤꯕ ꯑꯃꯨꯕ ꯑꯔꯨꯕ ꯄꯣꯠꯁꯛ ꯑꯁꯤꯕꯨ ꯂꯩꯔꯕꯗꯤ ꯅꯪꯅ ꯍꯦꯛ ꯄꯥꯝꯂꯤꯕ ꯊꯕꯛ ꯈꯨꯗꯤꯡꯃꯛ ꯇꯧꯒꯗꯧꯔꯤꯕꯅꯤ ꯍꯩꯁꯤ ꯑꯍꯜ ꯑꯅꯤꯗꯣ सोई सांग तो लोरमले हायरगा नंगना तुमिना परप थोहनग्रगा चावरब गाड़ी अमगी ममांग तो फो थोंगाय हलगा सेनबसु यारिबरिने ए ओजा मदु ngasimak ayemak tawbida ba yadre adu tani hay nangi si yadabam leirine oja kari mu sumdo boni paisa di khara changada nangbo e oja paisa ki di ay atum tawsage yani lisen bu kayam changni gine 이bunga munna khalu sugumba thabakisidi senje wakak changani nangna ngamoi khangbagini aina ngan makai wa mangana banina haijise ado oja lupa lak kyam ti changni ai lak tara te changani sibungo karor tara dang piro adu oirabadi nangi wajana thopadum torok lage ko kai kan dabda oja ngai khone karor tara haiba होइने करोड़ तरा हाइबा नंगबो करोड़ अमा गाइसु उजरब्रो कदाइदन ओजा उबुदि लायदने जि ममिंग बौदा बरान तो हैतिदा अदुनि ओरदब थबक्तु अइंगोंदा हाइरक्लबदि नंग सुंगा मोइदब थबक्तु अइना हाइरक्प ताबनि चलो ने इबुंगो मतम मांगदबनि ने इगिना का लेरगा अस फले ओजा अइ ngasiगिदि चचखरागि हायेंग अमुक लाखिनि अइ लानु नंग लाखपसे अइ खुदोक सावगले hata muka nang laklabadi ne ai san iroi hui hodong tangum talakani ko oi oja na tan ge harisu talo adi lakani Vivekanandu ngang tuna adamak chatkri thomba taurisi yong masigi anga si haiduna leihori Vivekanand mahana mayum lomda lakpatu numit pung ta tari saunung na mayum lomda sum lakpada thongal aduda ibo yai thinglei 이붕어 비비가 ngai khori nangbo masi halchong thilai kari haige ipu ai sumdo boni hei hayeng si aikhoi gi yumda lai khurumbu ki thorom ma pangthokadori na khoina khara yumlon karon na baju thoe bazar da gi pot chai khita lebi gera nangbo nangi khosa so adum tawgani ipu madu kranom niuda aingoda ga di haibiranu ai chale ihe masigi angang sidi mawung amanidana ai po chai do leibla chatrabasu thoramdu yawbudi nang lakadabani ko asumna ibo yaidu ngang ro chatkhri Vivekanand mayum jorok labada mayum adu damahak long hiptuna kari karam tawraga ibo yai amati mahaki nupi asangbi mukoi anigi yum hinkolase lohau sike haiduna chadat wakhal kaya ama khallibani numidang amam mathengda sangsinduna makoigi imung aduda tamka tawduna thang ten utuna soi sang tawhallaga namduna lawrasira haduna pokta khallibani adubu mato oridaba thabakni ariembada wawa lawnaraga tokadaba thabakni haduna mahak yaramdi haibadi mahana khallibadu oiroi haduna mahak madumati toklami masigi matung Vivekanand kari tawsige haiba khana adumak nongan khri asumna kari karam tawraga ahal aniadu ki hinkoldo munsigi haiduna khana nongan kiba ngaktani masigi matung nimit nini humni leiraga Vivekanand amaiba thomba gi manakta lakli matam mado thomba paisa yamna silingai gi matamni magi masunupi du achaupa operation ama tawgadaba maramna lupa lakhati changlagani haiduna doctor na haibadagi
ꯑꯃꯥꯏꯕ ꯊꯣꯝꯕ ꯃꯊꯥ ꯌꯥꯝꯅ ꯁꯥꯔꯤꯉꯩ ꯃꯇꯝꯅꯤ ꯃꯍꯥꯛꯀꯤ ꯃꯆꯥꯅꯨꯄꯥ ꯁꯦꯟꯊꯣꯛ ꯂꯝꯕꯤ ꯀꯌꯥ ꯊꯣꯏꯅ ꯂꯩꯇꯦ ꯅꯣꯡꯃꯒꯤ ꯍꯥꯇꯤ ꯍꯤꯡꯖꯕꯅꯤ ꯆꯥꯕ ꯊꯛꯄꯗꯤ ꯋꯥꯠꯇꯦ ꯍꯥꯏꯕꯕꯨ ꯑꯗꯨꯛ ꯌꯥꯝꯕ ꯁꯦꯟꯌꯥꯝ ꯑꯗꯨꯗꯤ ꯈꯨꯗꯛꯇ ꯄꯨꯊꯣꯛꯄ ꯍꯥꯏꯕꯁꯤꯃꯗꯤ ꯃꯈꯣꯏꯒꯤ ꯏꯃꯨꯡꯅ ꯉꯝꯂꯣꯏꯗꯧꯔꯤꯕꯅꯤ ꯑꯗꯨꯅ ꯀꯔꯝ ꯇꯧꯁꯤꯒꯦ ꯍꯥꯏꯗꯨꯅ ꯃꯊꯥ ꯌꯥꯝꯅ ꯁꯥꯔꯤꯉꯩꯒꯤ ꯃꯇꯝꯅꯤ ꯃꯇꯝ ꯑꯗꯨꯗ ꯇꯥꯟ ꯇꯅꯅ ꯕꯤꯕꯦꯀꯥꯅꯟ ꯑꯃꯥꯏꯕ ꯊꯣꯝꯕꯒꯤ ꯃꯃꯥꯡꯗ ꯂꯦꯞꯂꯔꯤ ꯃꯇꯝ ꯑꯗꯨꯗ ꯕꯤꯕꯦꯀꯥꯅꯟꯅ ꯃꯍꯥꯛꯀꯤ ꯊꯕꯛ ꯑꯗꯨ ꯇꯧꯕꯤꯅꯕꯒꯤꯗꯃꯛꯇ ꯑꯃꯨꯛꯀꯁꯨ ꯍꯥꯏꯖꯈꯤ ꯃꯇꯝ ꯑꯗꯨꯗ ꯊꯣꯝꯕꯅ ꯃꯍꯥꯛꯀꯤ ꯁꯦꯟ ꯑꯗꯨꯗꯕꯨ ꯐꯪꯂꯕꯗꯤ ꯈꯜꯂꯗꯨꯅ ꯕꯤꯕꯦꯀꯥꯅꯟꯗ ꯍꯣꯏ ꯐꯔꯦ ꯅꯍꯥꯛꯅ ꯍꯥꯏꯔꯤꯕ ꯊꯕꯛ ꯑꯗꯨ ꯑꯩ ꯇꯧꯔꯒꯦ ꯇꯧꯒꯗꯕꯨ ꯊꯕꯛ ꯑꯗꯨ ꯇꯧꯔꯨꯕ ꯃꯇꯝꯗ ꯃꯈꯣꯏꯗꯤ ꯍꯞꯇꯥ ꯐꯥꯗꯅ ꯁꯨꯡꯁꯣꯏ ꯁꯣꯏꯗꯅ ꯑꯗꯨꯃꯛ ꯁꯤꯔꯒꯅꯤ ꯃꯔꯝꯗꯤ ꯃꯈꯣꯏꯒꯤ ꯊꯋꯥꯏ ꯃꯤ ꯑꯗꯣ ꯅꯍꯥꯛꯅ ꯀꯧꯊꯣꯛꯂꯒ ꯁꯤꯖꯤꯟꯅꯔꯤꯕꯅꯤꯅ ꯊꯋꯥꯏ ꯌꯥꯎꯗ꯭ꯔꯕ ꯍꯛꯆꯥꯡꯗꯤ ꯀꯌꯥꯝ ꯀꯨꯏꯅ ꯂꯩꯔꯨꯒꯅꯤ ꯑꯗꯨꯅ ꯍꯞꯇꯥ ꯐꯥꯗꯅ ꯁꯣꯏꯗꯅ ꯁꯤꯔꯒꯅꯤ ꯃꯗꯨ ꯈꯪꯅ ꯅꯍꯥꯛ ꯊꯕꯛ ꯑꯗꯨ ꯇꯧꯒꯗꯕꯅꯤ ꯑꯗꯨꯝꯅ ꯍꯥꯏꯔꯛꯄꯗ ꯕꯤꯕꯦꯀꯥꯅꯟꯗꯅ ꯍꯣꯏ ꯑꯣꯖꯥ ꯑꯃꯕꯨ ꯑꯣꯏꯔꯦ ꯇꯧꯗꯕꯗꯤ ꯁꯨꯡꯌꯥ ꯌꯥꯔꯔꯣꯏ ꯃꯥꯒꯤ ꯂꯧ ꯍꯤꯡꯈꯣꯜꯗꯣ ꯑꯩꯅ ꯂꯣꯏꯗꯕ ꯁꯨꯡꯌꯥ ꯌꯥꯗꯕꯅꯤ ꯍꯥꯏꯔꯛꯄꯗꯒꯤ ꯑꯃꯥꯏꯕ ꯊꯣꯝꯕꯁꯨ ꯄꯩꯁꯥꯒ ꯆꯤꯜꯂꯤꯕꯒ ꯑꯣꯏꯕꯒ ꯐꯔꯦ ꯑꯗꯨꯗꯤ ꯅꯍꯥꯛ ꯂꯨꯄꯥ ꯂꯥꯛ 3 ꯄꯨꯔꯛꯑꯣ ꯍꯥꯏꯈ꯭ꯔꯤ ꯋꯥꯐꯝ ꯑꯗꯨ ꯇꯥꯕꯗ ꯕꯤꯕꯦꯀꯥꯅꯟꯗ ꯀꯔꯤ ꯂꯨꯄꯥ ꯂꯥꯛ 3 ꯍꯥꯏꯗꯨꯅ ꯃꯍꯥꯛ ꯈꯪꯄ꯭ꯔꯦꯛ ꯈꯪꯉꯤ ꯃꯁꯤꯗꯒꯤꯗꯤ ꯊꯣꯝꯕꯅ ꯉꯝꯂꯣꯏꯗꯕ ꯑꯣꯏꯔꯕꯗꯤ ꯑꯃꯨꯛ ꯍꯟꯅ ꯂꯥꯛꯂꯒꯅꯨ ꯍꯥꯏꯗꯨꯅ ꯊꯣꯝꯕꯅ ꯕꯤꯕꯦꯀꯥꯅꯟꯗ ꯆꯩꯔꯛꯄꯗ ꯕꯤꯕꯦꯀꯥꯅꯟꯗꯅ ꯍꯣꯏ ꯑꯣꯖꯥ ꯑꯩ ꯁꯨꯡꯁꯣꯏ ꯁꯣꯏꯗꯅ ꯄꯨꯔꯛꯂꯒꯦ ꯍꯥꯏꯔꯝꯂꯒ ꯃꯍꯥꯛ ꯃꯌꯨꯝꯗ ꯍꯟꯈ꯭ꯔꯤ ꯃꯁꯤꯒꯤ ꯃꯇꯨꯡ ꯕꯤꯕꯦꯀꯥꯅꯟꯗ ꯑꯃꯥꯏꯕ ꯊꯣꯝꯕꯅ ꯍꯥꯏꯔꯛꯈꯤꯕ ꯄꯩꯁꯥ ꯑꯗꯣ ꯃꯍꯥꯛꯀꯤ ꯂꯩꯖꯕ ꯄꯨꯝꯅꯃꯛ ꯁꯨꯡꯒꯠꯇꯨꯅ ꯄꯨꯗꯨꯅ ꯂꯥꯛꯈꯤ ꯑꯃꯥꯏꯕ ꯊꯣꯝꯕ ꯄꯩꯁꯥ ꯑꯗꯨ ꯎꯕꯗ ꯃꯍꯥꯛꯀꯤ ꯃꯁꯨ ꯅꯨꯄꯤ ꯑꯗꯣ ꯁꯨꯡꯁꯣꯏ ꯁꯣꯏꯗꯅ ꯀꯟꯕ ꯉꯝꯖꯔꯒꯅꯤ ꯍꯥꯏꯕꯁꯦ ꯃꯍꯥꯛꯅ ꯊꯥꯖꯔꯤ ꯃꯗꯨꯒꯤ ꯃꯇꯨꯡ ꯑꯃꯥꯏꯕ ꯊꯣꯝꯕꯅ ꯐꯔꯦ ꯑꯗꯨꯗꯤ ꯂꯥꯛꯂꯤꯕ ꯅꯣꯡꯃꯥꯏꯖꯤꯡ ꯅꯨꯃꯤꯠ ꯊꯥꯁꯤ ꯅꯨꯃꯤꯠ ꯑꯁꯤꯗ ꯁꯨꯡꯁꯣꯏ ꯁꯣꯏꯗꯅ ꯊꯕꯛ ꯑꯗꯨ ꯄꯥꯡꯊꯣꯛꯂꯁꯤ ꯊꯥꯁꯤ ꯅꯨꯃꯤꯠ ꯑꯁꯤꯅ ꯀꯔꯤꯒꯨꯝꯕꯗ ꯊꯥꯡꯖꯗ ꯍꯦꯛ ꯇꯥꯔꯝꯂꯕꯗꯤ ꯑꯃꯨꯛꯀ ꯍꯦꯟꯅ ꯄꯣꯠ ꯑꯁꯤ ꯐꯒꯗꯕꯅꯤ ꯑꯗꯨꯕꯨ ꯐꯔꯦ ꯅꯣꯡꯃꯥꯏꯖꯤꯡ ꯅꯨꯃꯤꯠ ꯑꯁꯤꯗ ꯅꯍꯥꯛ ꯌꯨꯝꯗꯒꯤ ꯃꯄꯥꯟ ꯊꯣꯛꯀꯅꯨ ꯂꯦꯡꯗꯅ ꯑꯗꯨꯃꯛ ꯂꯩꯒꯗꯕꯅꯤ ꯑꯩꯅ ꯁꯣꯝꯗꯒꯤ ꯅꯉꯣꯟꯗ ꯀꯔꯤꯒꯨꯝꯕ ꯈꯔ ꯇꯧꯔꯛꯀꯅꯤ ꯃꯇꯝ ꯑꯗꯨꯗ ꯅꯍꯥꯛꯅ ꯆꯪꯒꯗꯕ ꯆꯦ ꯆꯥꯡ ꯄꯨꯝꯅꯃꯛ ꯊꯧꯔꯥꯡ ꯇꯧꯗꯨꯅ ꯂꯩꯌꯨ ꯃꯇꯝ ꯑꯗꯨꯗ ꯅꯪꯒꯤ ꯌꯨꯝꯃꯛꯇꯗ ꯅꯪꯅ ꯄꯥꯝꯖꯔꯤꯕ ꯃꯥꯒꯤ ꯏꯕꯣꯌꯥꯏ ꯍꯥꯏꯕꯗꯨ ꯃꯗꯨ ꯁꯣꯏꯗꯅ ꯂꯥꯛꯀꯅꯤ ꯃꯇꯝ ꯑꯗꯨꯗ ꯅꯍꯥꯛꯅ ꯊꯣꯛꯇꯨꯅ ꯃꯍꯥꯛꯄꯨ ꯏꯃꯨꯡꯗ ꯀꯧꯁꯤꯜꯂꯒ ꯁꯣꯏ ꯁꯥꯡ ꯇꯧꯅꯒꯗꯕꯅꯤꯀꯣ ꯑꯗꯨꯗꯨꯒ ꯅꯍꯥꯛꯅ ꯁꯥꯈꯤ ꯁꯥꯕꯣꯟ ꯑꯣꯏꯕ ꯌꯥꯕ ꯎꯀꯤꯜ ꯑꯣꯏꯒꯦꯔꯥ ꯑꯃ ꯑꯣꯏꯒꯦꯔꯥ ꯑꯗꯨꯁꯨ ꯄꯨꯗꯨꯅ ꯂꯩꯒꯗꯕꯅꯤ ꯑꯗꯨꯝꯅ ꯍꯥꯏꯔꯛꯄꯗ ꯕꯤꯕꯦꯀꯥꯅꯟꯗꯅ ꯍꯣꯏ ꯍꯥꯏꯗꯨꯅ ꯃꯍꯥꯛ ꯌꯥꯝꯅ ꯍꯔꯥꯎꯅ ꯃꯌꯨꯝꯗ ꯍꯟꯈ꯭ꯔꯤ ꯑꯃꯥꯏꯕ ꯊꯣꯝꯕ ꯃꯍꯥꯛꯅ ꯇꯧꯒꯗꯧꯔꯤꯕ ꯊꯕꯛ ꯑꯁꯦ ꯇꯁꯦꯡꯅꯃꯛꯀꯤꯗꯤ ꯃꯍꯥꯛ ꯇꯧꯅꯤꯡꯕ ꯅꯠꯇꯦ ꯑꯗꯨꯕꯨ ꯃꯁꯨ ꯅꯨꯄꯤꯕꯨ ꯀꯟꯅꯤꯡꯕꯒꯤ ꯃꯌꯥꯏꯅ ꯃꯍꯥꯛ ꯊꯕꯛ ꯑꯗꯨ ꯇꯉꯥꯏ ꯐꯗꯅ ꯇꯧꯔꯤꯕꯅꯤ ꯃꯇꯧ ꯑꯁꯨꯝꯅ ꯇꯧꯗꯨꯅ ꯍꯧꯖꯤꯛꯇꯤ ꯕꯤꯕꯦꯀꯥꯅꯟꯗ ꯃꯌꯨꯝ ꯌꯧꯈ꯭ꯔꯕꯗ ꯊꯣꯝꯕ ꯃꯍꯥꯛꯅ ꯇꯧꯒꯗꯧꯔꯤꯕ ꯊꯕꯛꯁꯤꯡ ꯑꯗꯨꯒꯤ ꯃꯇꯥꯡꯗ ꯍꯧꯖꯤꯛꯇꯒꯤ ꯍꯧꯅ ꯈꯟꯅ ꯅꯩꯅꯕ ꯋꯥꯈꯜ ꯊꯥꯗꯕ ꯍꯧꯈ꯭ꯔꯤ ꯃꯁꯤꯒꯤ ꯃꯇꯨꯡ ꯃꯇꯝ ꯈꯔ ꯍꯧꯈ꯭ꯔꯤ ꯊꯣꯝꯕꯁꯨ ꯃꯍꯥꯛꯀꯤ ꯃꯁꯨ ꯅꯨꯄꯤ ꯑꯗꯣ ꯍꯧꯖꯤꯛꯇꯤ ꯐꯗꯨꯅ ꯀꯩꯁꯨ ꯊꯣꯏꯗꯣꯛꯄ ꯇꯧꯈꯤꯗ꯭ꯔꯤ ꯍꯥꯏꯅꯈꯤꯕꯒꯤ ꯃꯇꯨꯡ ꯏꯟꯅ ꯊꯣꯝꯕꯅ ꯅꯣꯡꯃꯥꯏꯖꯤꯡ ꯅꯨꯃꯤꯠ ꯑꯗꯨꯒꯤ ꯊꯥꯁꯤ ꯑꯗꯨꯗ ꯃꯍꯥꯛ ꯑꯃꯝꯕ ꯃꯔꯛ ꯑꯗꯨꯗ ꯃꯍꯥꯛꯀꯤ ꯂꯥꯏ ꯁꯥꯟꯅꯐꯝ ꯑꯣꯏꯔꯝꯕ ꯂꯐꯨ ꯃꯈꯣꯡ ꯑꯗꯨꯗ ꯂꯥꯛꯂꯤ ꯍꯥꯏꯔꯤꯕ ꯂꯐꯨ ꯃꯈꯣꯡ ꯑꯁꯦ ꯃꯈꯣꯏꯒꯤ ꯌꯨꯝꯗꯒꯤ ꯈꯔ ꯆꯠꯂꯒ ꯃꯈꯣꯏꯒꯤ ꯃꯃꯥꯡ ꯍꯤꯡꯈꯣꯜ ꯑꯃ ꯂꯩ ꯍꯤꯡꯈꯣꯜ ꯑꯗꯨꯒꯤ ꯍꯦꯛ ꯃꯇꯥꯏꯗ ꯍꯧꯕ ꯂꯐꯨ ꯑꯆꯧꯕ ꯍꯧꯕ ꯃꯌꯥꯝ ꯑꯃ ꯂꯩꯔꯤ ꯃꯗꯨꯒꯤ ꯃꯔꯛꯇꯅꯤ ꯃꯍꯥꯛꯅ ꯇꯧꯒꯗꯧꯔꯤꯕꯁꯤ ꯃꯐꯝ ꯑꯗꯣ ꯍꯣꯡꯉꯨ ꯄꯥꯝꯕꯤ ꯈꯔꯁꯨ ꯍꯧꯕꯅ ꯏꯁꯨꯛ ꯁꯨꯛꯏ ꯃꯔꯝ ꯑꯗꯨꯅ ꯊꯣꯝꯕꯅ ꯃꯗꯨꯗ ꯆꯪꯁꯤꯜꯂꯛꯂꯒ ꯂꯩꯋꯥ ꯃꯟꯇ꯭ꯔ ꯁꯣꯟꯕ ꯍꯧꯔꯛꯂꯤ ꯑꯗꯨꯝꯅ ꯃꯍꯥꯛꯅ ꯂꯩꯋꯥ ꯃꯟꯇ꯭ꯔ ꯀꯌꯥ ꯁꯣꯟꯗꯨꯅ ꯏꯕꯣꯌꯥꯏ ꯑꯗꯣ ꯃꯍꯥꯛꯅ ꯀꯧꯊꯣꯔꯛꯂꯤ ꯑꯁꯨꯝꯅ ꯀꯧꯊꯣꯔꯛꯄ ꯑꯗꯨꯗ ꯏꯕꯣꯌꯥꯏꯗꯣ ꯄꯔꯞ ꯃꯄꯥꯜꯗ ꯊꯣꯔꯛꯂꯤ ꯏꯕꯣꯌꯥꯏꯅ ꯊꯣꯛꯈꯤꯕꯗꯨꯗ ꯃꯍꯥꯛꯀꯤ ꯅꯨꯄꯤ ꯑꯁꯪꯕꯤꯁꯨ ꯀꯔꯤꯅꯣꯅꯦ ꯃꯁꯤꯒꯤ ꯍꯅꯨꯕꯁꯤꯅ ꯑꯃꯨꯛ ꯄꯔꯞ ꯊꯣꯛꯈ꯭ꯔꯤꯕꯁꯤꯅ ꯍꯥꯏꯗꯨꯅ ꯃꯇꯨꯡꯗ ꯏꯟꯅꯔꯛꯂꯤ ꯃꯗꯨꯒꯤ ꯃꯇꯨꯡ ꯏꯕꯣꯌꯥꯏ ꯕꯤꯕꯦꯀꯥꯅꯟꯗꯒꯤ ꯃꯌꯨꯝꯗ ꯄꯔꯞ ꯂꯥꯛꯂꯤ ꯁꯨꯃꯥꯡꯗꯒꯤꯅ ꯃꯥꯡꯒꯣꯟꯗ ꯀꯥꯈꯠꯂꯛꯂꯒ ꯌꯥꯝꯅ ꯀꯟꯅ ꯕꯤꯕꯦꯀꯥꯅꯟꯗꯕꯨ ꯀꯧꯔꯛꯂꯤ ꯕꯤꯕꯦꯀꯥꯅꯟꯗ ꯌꯥꯝꯅ ꯍꯔꯥꯎꯅ ꯃꯍꯥꯛꯅ ꯃꯥꯒꯤ ꯃꯅꯥꯛꯇ ꯊꯧꯔꯥꯡ ꯇꯧꯗꯨꯅ ꯊꯝꯂꯤꯕ ꯎꯀꯤꯜ ꯑꯗꯨꯒ ꯂꯣꯏꯅꯅ ꯃꯄꯥꯟꯗ ꯄꯔꯞ ꯊꯣꯔꯛꯂꯤ ꯃꯇꯝ ꯑꯗꯨꯗ ꯏꯕꯣꯌꯥꯏꯅ ꯀꯔꯥꯏꯗꯅꯣ ꯑꯩꯅ ꯁꯣꯏ ꯇꯧꯒꯗꯕꯗꯣ ꯑꯁꯨꯝꯅ ꯍꯥꯏꯔꯛꯄꯗ
Vivekananda sida leire haiduna che chang adu puthokuna mahaki soi tawhalli ahalnina khubina tawhallibani masigi matung thabak punamak loirabada iboyai chumdring amuk chatkhri tawriba aga sumangdaki mahaki nupi asangbina uribani tawriba sibu karino haiduna yengduna leiribani masidagi di asangbina khangli iboyai se masada lai thajanduna mokona tawhallibani haibasi khanglakpadagi asangbina Vivekananda mathakta wa ngangnaba torokpada asangbisu kanagumba amana sanakhibugum tumina iboyai gi matung inaduna chatkhi tawriba asida Vivekananda manakta leiriba ukil aduna nangi thabak sidi bungo onthokna su yaman laina pangthokhreda masidi aidum pamine adumna hairakpada Vivekananda pambu pamlabadi lupa lakh ahum di changani thoeda tawwa yai sumana tawraga mi khudima kauraga suwai tawhalaga lam thum singadu aikhoi ki oiraga loire mi singdu sibagi wani aikhoi du sigani haida nati mi mange sunu aikhoi di kallaga loire aikhoi hinglaga loire adumna hairakpada ukiladuna su sumi haida makoi wa noknari thawdok asiki matungdagi haujikti thombagi manakta Vivekananda amukhana lakhidre Vivekananda su mahaki yum hingkol adudagi mahaki yum hingkol dagi hena chauraba yum hingkol ama phangba duda Vivekananda di harawbana loirabani masigi matung iboyai amadi asangbi analayong khangdana masado sontharakpa amati tufai chanba ana loirakpa kaya ama tawba haurakhi adumna tawrokpa aduda Vivekananda yamna harawduna iboyai amadi asangbigi tawsinnaduna seba sebi tawba lakli matawa somna iboyai amadi asangbido yamna kanna naba henjalakhi numito nungthi numangi numidangi matamni nungsu liphat tari yamna kanna di tabanati ngahag amuk para taba ngahag amuk lepa tawribani matam kuina nung tarudraka khaji taba adunadi laimaya do chotpa ngamba janati ngahag amuk tani ngahag amuk hang nungsisu kanna sitli mambana su amuk toba mahani sukla mamlaba matam nongsu kanna khakli somdana kamdauri ibuyai amadi asangbido haujikti nusa phuina honba horakli Vivekananda amaiba thomba nataba atopa amaiba makhoi ke lekai gi kaya haitaba amaiba amabu kauduna ibuyai amadi asangbibu lanbirabagi damakta kaururi amaiba aduna sukhangli makhoi se lanbiba matam jorakli makhoi se amu hana hingkalalroi makhoi gi thawai mathada leitrei mihunta mangai haure haiduna amaiba aduna hairakpadegi Vivekananda kapsinaduna phare oja maiba makhoi bu lanbiro lanba ngamdraba thawai ase oja maiba lanbiro haiduna hairakpadegi amaiba aduna nungsiba isai saktuna iboyai amadi asangbibu lanbikhre masigi matung silamba nungsit manglamba nong hena henjalakhi matamaduda iboyai amadi asangbi makhoi anigi manakta leiriba amaiba aduna nakhoi gisi ibungo karigumbambati thoklagadabani makhoi sei singomdana siba thawai chingi kanagoma miyoi khara loktunaraga makhoi gi punsibu lokthoklaba matungda makhoi bu sor satuna hatlibani maramadunna nakhoi khara cheksalu yumlon kero nabada leiba nakhoida karigumba khara torkadaba mali haujikti makhoi se thawai yaudraba haksang oirabanina kana pau piruro asomna hairakpadegi Vivekananda lekai aduda leiriba ahal laman sing amadi biyoi sing aduda iboyai amadi asangbido hojik ahing ngasida leitre haiduna pau pikhre ahing aduda leitrabasu imga thambadi yadabanina mapalda thangtoklaga thamsi hainaraduna mayam hau tawduna asangbi amadi iboyai mapalda thangtorakle mayamna hena ngangradiba wafam amana makhoi animakase nongmatada punna siba asida punga ngaklabani kari matawna mabani sigo mamangi matamda makhoi anise punna seminasi kakaidana wasakna khiba jala haiduna mayamado hainaribani matawa somna Vivekananda makhoi gi mama mapa hoi yauna haujikti bathau mangam pangthokliba aduda saruk yasalari mayamsu phingau setuna masi phamlibani kapinabadi kanasu yaukidrei ahal ani dugi damakta thamoi sengba nungsibiba kanasu laikiri
ꯇꯉꯥꯏ ꯐꯗꯅ ꯁꯪꯗꯕ ꯌꯥꯗꯕꯗꯒꯤ ꯁꯪꯂꯤꯕ ꯍꯥꯏꯗꯨꯅꯤ ꯃꯇꯧ ꯑꯁꯨꯝꯅ ꯏꯕꯣꯌꯥꯏ ꯑꯃꯗꯤ ꯑꯁꯪꯕꯤ ꯊꯥꯡꯇꯣꯛꯇꯨꯅ ꯃꯈꯣꯏꯕꯨ ꯃꯌꯥꯝꯅ ꯁꯪꯗꯨꯅ ꯂꯩꯔꯤꯉꯩ ꯃꯇꯝ ꯑꯗꯨꯗ ꯌꯨꯝ ꯑꯗꯨꯒꯤ ꯃꯅꯨꯡꯗ ꯀꯔꯤꯅꯣ ꯈꯪꯗꯕ ꯈꯣꯟꯖꯦꯜ ꯇꯠꯇꯅ ꯇꯥꯔꯤ ꯀꯅꯥꯒꯨꯝꯕ ꯑꯍꯜ ꯑꯃꯅ ꯍꯩ ꯍꯩ ꯍꯥꯏꯗꯨꯅ ꯂꯥꯎꯈꯤꯕꯒꯤ ꯈꯣꯟꯖꯦꯜ ꯑꯃꯗꯤ ꯍꯅꯨꯕꯤ ꯑꯃꯅ ꯀꯔꯤꯅꯣ ꯍꯥꯏꯗꯨꯅ ꯃꯍꯥꯛ ꯃꯇꯣꯝꯇ ꯃꯥꯡꯂꯦ ꯍꯥꯏꯗꯨꯅ ꯂꯥꯎꯕ ꯈꯣꯟꯖꯦꯜ ꯀꯌꯥ ꯑꯃ ꯇꯥꯈꯤ ꯃꯌꯥꯝꯁꯨ ꯇꯧꯔꯛꯂꯤꯕ ꯑꯗꯨꯗ ꯀꯤꯅꯔꯗꯨꯅ ꯃꯥꯒꯤ ꯃꯌꯨꯝꯗ ꯍꯟꯅꯤꯡꯕꯅ ꯉꯥꯎꯔꯕꯅꯤ ꯑꯗꯨꯕꯨ ꯃꯌꯥꯝ ꯌꯥꯝꯂꯤꯕꯁꯤꯕꯨ ꯍꯥꯏꯗꯨꯅ ꯑꯀꯤꯕꯗꯣ ꯈꯔ ꯃꯈꯩꯗꯤ ꯐꯥꯊꯔꯒ ꯂꯩꯅꯔꯤꯕꯅꯤ ꯑꯁꯨꯝꯅ ꯑꯁꯨꯝ ꯊꯦꯡꯖꯤꯜꯂꯛꯂꯕꯗ ꯍꯧꯖꯤꯛꯇꯤ ꯑꯍꯤꯡꯒꯤ ꯄꯨꯡ 2 ꯈꯔ ꯍꯦꯟꯖꯜꯂꯛꯂꯤ ꯕꯤꯕꯦꯀꯥꯅꯟ ꯑꯍꯜ ꯑꯅꯤ ꯑꯗꯨꯁꯨ ꯁꯤꯈ꯭ꯔꯕꯅꯤꯅ ꯌꯨꯝ ꯑꯗꯨꯗ ꯃꯍꯥꯛꯀꯤ ꯆꯥꯎꯔꯕ ꯌꯨꯝ ꯑꯃ ꯁꯥꯗꯨꯅ ꯅꯨꯡꯉꯥꯏꯅ ꯂꯩꯔꯒꯦ ꯍꯥꯏꯗꯨꯅ ꯋꯥꯈꯜ ꯃꯑꯣꯟ ꯁꯥꯒꯠꯇꯨꯅ ꯃꯍꯥꯛ ꯆꯧꯀ꯭ꯔꯤ ꯑꯃꯗ ꯉꯥꯊꯔꯒ ꯐꯝꯂꯒ ꯂꯩꯔꯤ ꯃꯌꯥꯝꯁꯨ ꯐꯛꯇ ꯐꯝꯕ ꯌꯥꯎ ꯆꯧꯀ꯭ꯔꯤꯗ ꯐꯝꯕ ꯌꯥꯎ ꯂꯩꯅꯔꯤꯕꯅꯤ ꯇꯥꯟꯖꯥ ꯑꯗꯨꯃꯛꯇ ꯕꯤꯕꯦꯀꯥꯅꯟꯒꯤ ꯃꯀꯣꯛ ꯑꯗꯨꯗ ꯀꯅꯥꯒꯨꯝꯕ ꯑꯃꯅ ꯇꯞꯅ ꯄꯥꯏꯔꯛꯏ ꯃꯇꯝ ꯑꯗꯨꯗ ꯕꯤꯕꯦꯀꯥꯅꯟꯅ ꯍꯩ ꯍꯥꯏꯗꯨꯅ ꯌꯦꯡꯊꯣꯛꯂꯨꯕꯗꯗꯤ ꯀꯅꯥꯁꯨ ꯂꯩꯔꯝꯗꯦ ꯕꯤꯕꯦꯀꯥꯅꯟꯅ ꯅꯨꯡꯁꯤꯠ ꯁꯤꯠꯄꯒꯤ ꯑꯣꯏꯔ ꯃꯥꯜꯂꯦ ꯈꯜꯂꯗꯨꯅ ꯃꯀꯣꯛ ꯑꯗꯣ ꯁꯠ ꯈꯔ ꯅꯥꯟꯊꯣꯛꯂꯒ ꯐꯝꯂꯒ ꯂꯩꯔꯤ ꯅꯣꯡꯕꯨꯗꯤ ꯇꯥꯗ꯭ꯔꯦ ꯍꯥꯏꯕꯕꯨ ꯅꯨꯡꯁꯤꯠꯇꯤ ꯑꯉꯛꯄ ꯐꯪꯅ ꯀꯟꯅ ꯁꯤꯠꯂꯤꯕꯅꯤ ꯈꯥꯛꯄ ꯂꯥꯎꯕ ꯉꯪꯕꯁꯨ ꯂꯦꯞꯄ ꯅꯠꯇꯦ ꯃꯁꯤꯗꯒꯤꯗꯤ ꯕꯤꯕꯦꯀꯥꯅꯟꯅ ꯃꯐꯝ ꯑꯁ꯭ꯋꯥꯏꯗ ꯁꯨꯝ ꯂꯩꯕꯁꯦ ꯍꯩꯅꯗ꯭ꯔꯦ ꯍꯥꯏꯗꯨꯅ ꯈꯔ ꯍꯣꯡꯗꯣꯛꯂꯒ ꯃꯌꯥꯝ ꯐꯝꯂꯤꯕ ꯑꯍꯜ ꯂꯃꯟꯁꯤꯡ ꯋꯥꯔꯤ ꯋꯥꯇꯥꯏ ꯁꯥꯗꯨꯅ ꯂꯩꯔꯤꯕ ꯑꯗꯨꯒꯤ ꯃꯅꯥꯛꯇ ꯄꯔꯞ ꯃꯍꯥꯛꯀꯤ ꯆꯧꯀ꯭ꯔꯤ ꯑꯗꯨ ꯄꯨꯗꯨꯅ ꯆꯠꯂꯤ ꯑꯁꯨꯝꯅ ꯃꯍꯥꯛꯅ ꯃꯥꯒꯤ ꯆꯧꯀ꯭ꯔꯤ ꯑꯗꯨ ꯄꯨꯗꯨꯅ ꯑꯍꯜ ꯂꯃꯟ ꯂꯩꯔꯤꯕ ꯑꯗꯨꯒꯤ ꯃꯅꯥꯛꯇ ꯆꯧꯀ꯭ꯔꯤ ꯑꯗꯨ ꯊꯥꯔꯒ ꯐꯝꯒꯦ ꯍꯥꯏꯗꯨꯅ ꯂꯥꯛꯄ ꯃꯇꯝꯗ ꯆꯧꯀ꯭ꯔꯤ ꯑꯗꯨꯗ ꯀꯅꯥꯒꯨꯝꯕ ꯑꯃꯅ ꯌꯥꯜꯂꯛꯄꯒꯨꯝ ꯈꯪꯄꯟ ꯄꯜꯂꯤ ꯃꯇꯝ ꯑꯗꯨꯗ ꯕꯤꯕꯦꯀꯥꯅꯟꯗꯅ ꯀꯔꯤꯅꯣꯅꯦ ꯍꯥꯏꯗꯨꯅ ꯃꯍꯥꯛꯀꯤ ꯆꯧꯀ꯭ꯔꯤ ꯑꯗꯨꯕꯨ ꯌꯦꯡꯉꯛꯄꯗꯗꯤ ꯀꯅꯥꯁꯨ ꯆꯤꯡꯂꯝꯗꯦ ꯆꯧꯀ꯭ꯔꯤ ꯑꯗꯨ ꯄꯥꯏꯈꯠꯇꯨꯅ ꯃꯍꯥꯛ ꯄꯔꯞ ꯑꯃꯨꯛ ꯂꯥꯛꯂꯤ ꯑꯗꯨꯒ ꯑꯍꯜꯁꯤꯡ ꯐꯝꯂꯤꯕ ꯑꯗꯨꯒꯤ ꯃꯅꯥꯛꯇ ꯆꯧꯀ꯭ꯔꯤ ꯑꯗꯨ ꯊꯥꯗꯨꯅ ꯑꯍꯜꯁꯤꯡꯅ ꯁꯥꯟꯅꯔꯤꯕ ꯋꯥꯔꯤ ꯑꯗꯣ ꯇꯥꯔꯤ ꯃꯇꯝ ꯑꯗꯨꯗ ꯑꯍꯜꯁꯤꯡ ꯑꯗꯨꯅ ꯍꯥꯏꯅꯔꯤ ꯍꯟꯗꯛ ꯂꯩꯈꯤꯗ꯭ꯔꯤꯕ ꯏꯕꯣꯌꯥꯏ ꯑꯃꯗꯤ ꯑꯁꯪꯕꯤ ꯑꯅꯤꯁꯤ ꯃꯈꯣꯏꯒꯤꯁꯤ ꯃꯑꯣꯡ ꯑꯃꯗ ꯁꯤꯕ ꯃꯥꯜꯂꯤ ꯀꯅꯥꯒꯨꯝꯕꯅ ꯃꯈꯣꯏꯕꯨ ꯁꯣꯔ ꯁꯠꯂꯒ ꯍꯥꯠꯄ ꯃꯥꯜꯂꯤ ꯏꯕꯣꯌꯥꯏꯅ ꯑꯩꯉꯣꯟꯗ ꯅꯣꯡꯃ ꯍꯥꯏꯔꯝꯕꯗ ꯃꯍꯥꯛꯄꯨ ꯅꯨꯡꯁꯤꯗꯕ ꯃꯍꯥꯛꯀꯤ ꯂꯧ ꯍꯤꯡꯈꯣꯜ ꯌꯨꯝ ꯀꯩꯁꯤ ꯄꯥꯝꯕ ꯃꯤ ꯑꯃ ꯃꯈꯣꯏꯗ ꯂꯩ ꯍꯥꯏꯔꯤꯕ ꯃꯤ ꯑꯗꯨꯅ ꯅꯣꯡꯃ ꯅꯠꯇ꯭ꯔꯒ ꯅꯣꯡꯃꯗꯤ ꯃꯥꯒ ꯃꯍꯥꯛꯀꯤ ꯅꯨꯄꯤ ꯑꯁꯪꯕꯤꯒꯁꯤ ꯍꯥꯠꯇꯣꯛꯈꯤꯗꯧꯕ ꯃꯥꯜꯂꯤ ꯍꯥꯏꯗꯅ ꯑꯩꯉꯣꯟꯗ ꯅꯣꯡꯃ ꯋꯥꯔꯤ ꯁꯥꯔꯝꯕꯅꯤ ꯃꯗꯨ ꯃꯉꯣꯟꯗ ꯆꯤꯡꯅꯕ ꯈꯔꯗꯤ ꯑꯗꯨꯃꯛ ꯂꯩꯕ ꯖꯥꯠꯅꯤꯗ ꯑꯗꯨꯝꯅ ꯍꯥꯏꯔꯛꯄꯗ ꯑꯃꯅ ꯑꯃꯨꯛ ꯀꯔꯤꯒꯤꯅꯣꯅꯦ ꯃꯃꯪ ꯃꯈꯨꯠꯅ ꯂꯥꯝꯕ ꯐꯪꯂꯕ ꯑꯍꯜ ꯑꯅꯤ ꯑꯁꯤꯕꯨ ꯍꯥꯠꯇꯣꯛꯂꯒ ꯂꯧꯔꯤ ꯍꯤꯡꯒꯣꯜ ꯃꯨꯟꯒꯦ ꯈꯜꯂꯤꯕ ꯃꯤꯗꯨꯕꯣ ꯑꯍꯜ ꯑꯅꯤꯗꯨꯒꯤ ꯄꯥꯞ ꯁꯣꯏꯗꯅ ꯄꯨꯒꯅꯤꯀꯣ ꯑꯁꯨꯝꯅ ꯍꯥꯏꯅꯔꯤꯕ ꯃꯌꯥꯝ ꯑꯗꯨ ꯇꯥꯔꯨꯕꯗ ꯕꯤꯕꯦꯀꯥꯅꯟ ꯂꯩꯐꯝ ꯈꯪꯗ꯭ꯔꯗꯨꯅ ꯃꯐꯝ ꯃꯔꯥꯏꯗꯒꯤ ꯈꯔ ꯍꯟꯇꯣꯛꯂꯒ ꯐꯝꯒꯦ ꯍꯥꯏꯗꯨꯅ ꯃꯍꯥꯛꯅ ꯍꯧꯒꯠꯀꯦ ꯇꯧꯕꯗ ꯃꯍꯥꯛꯀꯤ ꯃꯀꯣꯛ ꯑꯗꯨꯅ ꯀꯔꯥꯏꯗꯅꯣ ꯑꯃꯗ ꯀꯣꯛ ꯂꯥꯎꯅ ꯌꯩꯁꯜꯂꯤ ꯃꯇꯝ ꯑꯗꯨꯗ ꯕꯤꯕꯦꯀꯥꯅꯟꯅ ꯀꯩꯅꯣꯅꯦꯍꯦ ꯍꯥꯏꯗꯨꯅ ꯃꯊꯛꯀ ꯌꯦꯡꯈꯠꯄꯗꯗꯤ ꯀꯔꯤꯁꯨ ꯂꯩꯔꯝꯗꯦ ꯇꯧꯔꯤꯕꯁꯤꯗ ꯕꯤꯕꯦꯀꯥꯅꯟ ꯀꯔꯤꯅꯣꯅꯦ ꯑꯩꯉꯣꯟꯗ ꯉꯁꯤ ꯇꯧꯔꯤꯕꯁꯤꯗꯣ ꯆꯧꯀ꯭ꯔꯤ ꯑꯁꯤ ꯄꯥꯏꯔꯒ ꯄꯪꯆꯤꯡꯗ ꯆꯤꯡꯏ ꯑꯗꯨꯒ ꯑꯩꯅ ꯍꯧꯒꯠꯄꯗꯁꯨ ꯀꯅꯥꯒꯨꯝꯕ ꯑꯃꯗ ꯖꯩꯁꯟꯕꯒꯤ ꯃꯑꯣꯡ ꯇꯧꯔꯤꯕ ꯑꯁꯤꯅ ꯀꯝꯗꯧꯔꯤꯕ ꯖꯥꯠꯅꯣ ꯑꯁꯨꯝꯅ ꯈꯜꯂꯒ ꯕꯤꯕꯦꯀꯥꯅꯟ ꯃꯍꯥꯛ ꯑꯀꯣꯏꯕꯗꯨꯗ ꯀꯣꯏꯂꯩ ꯂꯩꯗꯨꯅ ꯌꯦꯡꯂꯒ ꯆꯧꯀ꯭ꯔꯤ ꯑꯗꯨ ꯈꯔ ꯊꯥꯡꯇꯣꯛꯂꯒ ꯅꯥꯏꯇꯣꯝ ꯑꯣꯏꯅ ꯐꯝꯂꯒ ꯂꯩꯔꯤ ꯑꯗꯨꯝꯅ ꯂꯩꯔꯤꯉꯩ ꯇꯥꯟꯖꯥ ꯑꯗꯨꯃꯛꯇꯗ ꯕꯤꯕꯦꯀꯥꯅꯟꯒꯤ ꯃꯈꯧꯔꯤ ꯑꯗꯨꯗ ꯊꯧꯔꯤꯒꯨꯝꯕ ꯑꯃꯅ ꯇꯨꯡꯂꯣꯝꯗꯒꯤ ꯁꯠ ꯀꯣꯠꯁꯜꯂꯛꯂꯒ ꯌꯥꯝꯅ ꯀꯟꯅ ꯀꯔꯛ ꯂꯥꯛꯁꯜꯂꯛꯄꯒꯤ ꯃꯑꯣꯡꯗ ꯀꯔꯛ ꯂꯥꯛꯁꯜꯂꯛꯏ ꯑꯗꯨꯃ ꯇꯧꯔꯛꯄꯗ ꯕꯤꯕꯦꯀꯥꯅꯟꯗꯣ ꯃꯍꯥꯛꯀꯤ ꯃꯈꯧꯔꯤ ꯑꯗꯨꯗ ꯐꯔꯪ ꯀꯟꯊꯣꯛꯂꯗꯨꯅ ꯃꯈꯣꯡ ꯃꯈꯨꯠ ꯐꯔꯪ ꯀꯥꯎꯔꯤ ꯆꯧꯀ꯭ꯔꯤ ꯑꯗꯨꯗꯒꯤ ꯑꯣꯟꯊꯗꯨꯅ ꯂꯩꯃꯥꯏꯗ ꯊꯔꯣ ꯑꯣꯜꯂꯛꯄ ꯑꯗꯨꯗ ꯃꯌꯥꯝ ꯀꯩꯗꯧꯔꯦ ꯍꯥꯏꯗꯨꯅ ꯕꯤꯕꯦꯀꯥꯅꯟꯒꯤ ꯃꯅꯥꯛꯇ ꯆꯪꯁꯤꯜꯂꯤ ꯃꯇꯝ ꯑꯗꯨꯗ ꯕꯤꯕꯦꯀꯥꯅꯟꯅ ꯑꯩꯒꯤ ꯈꯧꯔꯤ ꯑꯁꯤꯗ ꯀꯅꯥꯒꯨꯝꯕ ꯑꯃꯅ ꯂꯥꯛꯁꯜꯂꯦ ꯍꯥꯏꯗꯨꯅ ꯃꯊꯟꯇ ꯀꯣꯏꯂꯥꯎ ꯂꯥꯎꯔꯤ ꯃꯌꯥꯝꯅ ꯍꯥꯏ ꯑꯉꯥꯎꯕ ꯀꯔꯤ ꯑꯃꯠꯇ ꯂꯥꯛꯁꯟꯗꯦ ꯅꯪꯕꯣ ꯍꯥꯏꯗꯨꯅ ꯃꯌꯥꯝꯅ ꯍꯥꯏꯔꯛꯄꯗꯒꯤ ꯍꯧꯖꯤꯛ ꯂꯥꯛꯁꯜꯂꯝꯕ ꯑꯗꯣ ꯇꯣꯛꯈ꯭ꯔꯤ ꯕꯤꯕꯦꯀꯥꯅꯟ ꯋꯥꯈꯜ ꯇꯥꯔꯛꯂꯤ ꯃꯁꯤꯗꯒꯤꯗꯤ ꯃꯌꯥꯝꯗ ꯕꯤꯕꯦꯀꯥꯅꯟꯅ ꯈꯪꯗ꯭ꯔꯦꯗ ꯑꯩꯒꯤ ꯈꯧꯔꯤ ꯑꯁꯤ ꯍꯧꯖꯤꯛꯇ ꯀꯅꯥꯒꯨꯝꯕ ꯃꯤꯑꯣꯏ ꯑꯃꯅ ꯊꯧꯔꯤ ꯇꯧꯔꯒ ꯂꯥꯛꯁꯟꯕꯒꯤ ꯃꯑꯣꯡꯗ ꯀꯔꯛ ꯍꯦꯛꯇꯃꯛ ꯂꯥꯛꯁꯜꯂꯛꯄꯒꯤ ꯋꯥꯔꯤꯁꯦ ꯑꯗꯨꯝꯅ ꯍꯥꯏꯔꯛꯄꯗ ꯃꯌꯥꯝꯅ ꯅꯤꯁꯥ ꯈꯔ ꯆꯥꯁꯜꯂꯒ ꯑꯗꯨꯃꯥꯏꯅ ꯑꯩꯈꯣꯏꯗ ꯇꯧꯔꯕꯗꯤ ꯑꯩꯈꯣꯏ ꯁꯥꯎꯅꯔꯛꯀꯅꯤꯀꯣ ꯑꯁꯨꯝꯅ ꯍꯥꯏꯔꯒ ꯃꯌꯥꯝꯗꯣ ꯇꯨꯃꯤꯟ ꯐꯝꯅꯈꯤ
ngasai makai uron saron leinaruraba mayam ado hawjik Vivekanandgi mawong aduda mayamsu loinamak mamit singkhrabani masigi matung nong anthorakli nong ngalaklabanina hawjikti ibuyai amadi asangbi makhoi anigi thawai yaudraba haksang ado puloinanabagidamagta mayam manglomda puthorakli matawa somna hawjikti mang ani thokna matei manau ani do potloiri potloiba loiraba matungda hawjikti thauram jawrambasing magi mayumda loina mahanakri Vivekanandsu mayum lomda halakli Vivekanandgi mama hoi amadi lekaiga halaman kharari ibuyai amadi asangpiki sorat asti sina kamdauba kana kaukse haiba haiduna wa tanaduna lehauribani Vivekanand ngarang ngahing tumludabaga mahak tasengna mahak tumningbana ngauraduna phamungda phan chongkhatuna hiblaga leiri matau asumna Vivekanandna hiblaga leiri ngai matamaduda mahake manakta kanagumba ama changshellakpagi sawum ama phangi adumna kanagumba ama changshellakpagi sawum phangliba aduta Vivekanand karisu thoina khanjeludi mahaki mama ka manungda changlakpa oiramgani khantui adubu Vivekanand mahak adumna hek khallubaga khanghauduna phukawgalai aduga mahana akoibado koilei leiduni jengai matamaduda Vivekanandna karinu ne hawjikidudi aigi imaga pabungadi iboya yamadi asangbi mayumda leikhibani aduga hawji aigi inakta changlaklamlibaduna kananone asumna khallaga Vivekanandna wakhal amada manglu leiringai Vivekanandgi matung lomda kanagumba ama leplaga leibagi mangonda sahum phangli haibadi mi ama mahaki manangan mapa aduta khangchang changsallaklaga lepagi mawongda nusiki sahum ama phanglakpa aduta Vivekanandna karino haiduna mahana tungda sak leithukluba matamdadi mahaki hek mamangda amuba saktam mama leplamlaga khangawdana kudak aduta mangki mado haifet oina mahan uhobani madu ubada Vivekanand khaprak khangduna oima haiduna chongthuklaga leimaida longkhrak longna turi masidagidi Vivekanandna akoibadudha koilei leiduna jengli karino ayak nungthilsidabu tawlibasibo asumna khalaga akoibadudha koilei leiduna jenglamlaga mahak mapalda parap thorakli ngarangdagiga mahak tumlaktabaga tasengna masado wabana loiri adumna leiringai tanja adu makada Vivekanand imungdagi mahaki mamana ho bibi haiduna korokli matamaduda Vivekanandna kananone aigi imungda korokli ꯑꯩꯈꯣꯏꯒꯤ ꯏꯃꯥꯗꯤ ꯏꯕꯨꯌꯥꯏ ꯑꯃꯗꯤ ꯑꯁꯪꯕꯤ ꯃꯌꯨꯝꯗ ꯆꯠꯈꯤꯕꯗꯥꯏꯅꯦ ꯑꯁꯨꯝꯅ ꯈꯜꯂꯒ ꯂꯩꯔꯤꯉꯩ ꯑꯃꯨꯛꯀꯁꯨ ꯍꯣ ꯕꯤꯕꯤ ꯅꯪꯕꯨ ꯑꯃꯨꯛꯇ ꯆꯪꯉꯧꯅꯦ ꯍꯥꯏꯗꯨꯅ ꯀꯧꯔꯛꯄꯗꯨꯗ Vivekanandna mamado halaklaba mali asumna khalaga ngahaktang aduta mahakse wakhal amada tawkhiduna imungda parap changli matamaduda kanagumba ba mokhoigi chakchangdomda changkhibaduda Vivekanandna ima haiduna kauraga parap chakhumlomda changsilai matamaduda Vivekanandgi mama ado chakhum aduda chak thongduna leiramli adomda leiramlibadu ubada Vivekanandna ima kai tauge haino ai koidubu kaigiro asumna hairakpada Vivekanandgi mamangda leiriba mahaki mamagi phibam mutri manba aduna phatlai thorokpadadi mamayado leitem chap manaduna hawjikti mamayado pungpak panga leiramli madu urubada Vivekanand oima haiduna khangprek khanga lauraga mapalomda thuna yangna chenthorei adumna mahana chenthoroklaga magi thongado hangdoklui asumna mamang thongado hangtoklaga mapanda chenthorake haiduna tawbadadi mahaki mama amadi mahaki mapa leplaga leiramkhi arduga hai kaidore koilau lauri buduna ai khoi asom sumangda nangna koilau lawdu tabadagi ai khoi kaidorba jano haiduna chinsilakliba sini ha hayu nang kaidore bunga adumna hairakpada Vivekanandna ai kaisu tawdi babung asumna hairamlaga mahaki kada changkhi matam maduda Vivekanandgi mapana hai masi ngoroba chalane aina wa hangaga kaisu tawdi hairambaga chakhribasina kaisu tawdraga kari koilau lauri no na asumna hairamlaga Vivekananda won sinduna hai ai khoi nabu kida leige yumda leige ko asumna hairamlaga amuk chakhi Vivekanandna asatrasu yarabadubu kari karanaba haiduna khallaga leihori
ꯃꯁꯤꯒꯤ ꯃꯇꯨꯡ ꯕꯤꯕꯦꯀꯥꯅꯟ ꯏꯃꯨꯡꯗ ꯁꯨꯝ ꯂꯩꯕꯗꯣ ꯍꯩꯅꯗ꯭ꯔꯗꯨꯅ ꯃꯄꯥꯟꯗ ꯑꯣꯏꯅ ꯊꯣꯛꯂꯛꯂꯒ ꯃꯄꯥꯟꯗ ꯊꯥꯔꯤꯕ ꯁꯣꯐꯥ ꯑꯗꯨꯗ ꯃꯍꯥꯛ ꯉꯥꯏꯍꯥꯛꯇꯪ ꯍꯤꯞꯀꯦ ꯍꯥꯏꯗꯨꯅ ꯍꯤꯞꯂꯒ ꯂꯩꯈ꯭ꯔꯦ꯫ ꯃꯁꯤꯒꯤ ꯃꯇꯨꯡ ꯅꯨꯡꯊꯤꯜꯒꯤ ꯃꯇꯝ ꯑꯣꯏꯁꯤꯜꯂꯛꯂꯤ꯫ ꯕꯤꯕꯦꯀꯥꯅꯟꯒꯤ ꯃꯍꯥꯛꯀꯤ ꯃꯃꯥ ꯃꯄꯥꯁꯨ ꯏꯃꯨꯡꯗ ꯂꯣꯏꯅꯃꯛ ꯃꯥꯒꯤ ꯃꯊꯧ ꯇꯧꯗꯨꯅ ꯂꯩꯅꯔꯤꯕꯅꯤ꯫ ꯃꯇꯝ ꯑꯗꯨꯗ ꯕꯤꯕꯦꯀꯥꯅꯟꯒꯤ ꯃꯅꯥꯀꯣꯡꯗ ꯊꯪꯅꯅ ꯂꯩꯔꯤꯕ ꯏꯕꯣꯌꯥꯏ ꯑꯃꯗꯤ ꯑꯁꯪꯕꯤꯒꯤ ꯌꯨꯝ ꯑꯗꯨꯗ ꯀꯅꯥꯒꯨꯝꯕ ꯈꯔ ꯂꯥꯎꯅꯕꯒꯤ ꯃꯈꯣꯜ ꯇꯥꯔꯛꯂꯤ꯫ ꯃꯗꯣ ꯏꯕꯣꯌꯥꯏ ꯑꯃꯗꯤ ꯑꯁꯪꯕꯤ ꯃꯈꯣꯏ ꯑꯅꯤꯅ ꯂꯥꯎꯅ ꯈꯣꯡꯅꯕ ꯑꯃꯗꯤ ꯃꯈꯣꯏ ꯑꯅꯤ ꯈꯟꯅ ꯆꯩꯅꯕꯒꯤ ꯈꯣꯟꯖꯦꯜꯅꯤ꯫ ꯈꯣꯟꯖꯦꯜ ꯑꯗꯨ ꯇꯥꯔꯛꯄꯗ ꯕꯤꯕꯦꯀꯥꯅꯟꯅ ꯀꯅꯥꯅꯣꯅꯦ ꯈꯟꯅꯔꯤꯕꯁꯤꯕꯣ? ꯏꯕꯣꯌꯥꯏꯒ ꯃꯥꯒꯤ ꯅꯨꯄꯤ ꯑꯁꯪꯕꯤꯒ ꯈꯟꯅꯕꯒꯤ ꯃꯈꯣꯜ ꯃꯥꯜꯂꯤꯗ꯫ ꯑꯁꯨꯝꯅ ꯈꯜꯂꯒ ꯕꯤꯕꯦꯀꯥꯅꯟ ꯁꯣꯐꯥꯗ ꯇꯨꯝꯂꯝꯕꯗꯒꯤ ꯍꯧꯒꯠꯂꯛꯂꯗꯨꯅ ꯃꯍꯥꯛꯅ ꯆꯦꯞꯊꯔꯒ ꯌꯦꯡꯂꯛꯄ ꯃꯇꯝꯗꯗꯤ ꯑꯋꯣꯏꯕꯃꯛꯀꯤ ꯏꯕꯣꯌꯥꯏ ꯑꯃꯗꯤ ꯑꯁꯪꯕꯤꯗꯣ ꯁꯨꯃꯥꯡꯗꯒꯤ ꯃꯥꯡꯒꯣꯜꯂꯣꯝꯗ ꯀꯥꯈꯠꯇꯨꯅ ꯈꯟꯅꯔꯒ ꯂꯩꯔꯝꯂꯤ꯫ ꯃꯗꯨ ꯎꯕꯗ ꯕꯤꯕꯦꯀꯥꯅꯟꯗꯤ ꯂꯦꯞꯂꯝꯕꯗꯒꯤ ꯃꯍꯥꯛ ꯁ꯭ꯋꯥꯏ ꯂꯥꯎꯈꯤꯗꯨꯅ ꯂꯩꯃꯥꯏꯗ ꯐꯗ꯭ꯔꯥꯛ ꯂꯥꯎꯅ ꯇꯥꯔꯛꯏ꯫ ꯉꯥꯏꯍꯥꯛꯀꯤ ꯃꯇꯨꯡ ꯃꯍꯥꯛ ꯒ꯭ꯌꯥꯟ ꯂꯥꯛꯂꯕꯗ ꯕꯤꯕꯦꯀꯥꯅꯟꯅ ꯀꯔꯤꯅꯣ ꯑꯩꯅ ꯍꯧꯖꯤꯛ ꯎꯔꯤꯕꯗꯨꯕꯣ? ꯑꯁꯨꯝꯅ ꯈꯜꯂꯒ ꯕꯤꯕꯦꯀꯥꯅꯟ ꯃꯍꯥꯛ ꯄꯔꯞ ꯑꯃꯨꯛ ꯊꯣꯛꯂꯛꯇꯨꯅ ꯌꯦꯡꯂꯤ꯫ ꯍꯟꯗꯛꯃꯨꯛꯇꯤ ꯀꯅꯥꯁꯨ ꯂꯩꯔꯝꯗ꯭ꯔꯦ꯫ ꯇꯧꯔꯤꯕ ꯃꯑꯣꯡ ꯑꯁꯤꯗ ꯕꯤꯕꯦꯀꯥꯅꯟꯅ ꯈꯪꯂꯤ ꯀꯔꯤꯒꯨꯝꯕ ꯈꯔꯗꯤ ꯃꯉꯣꯟꯗ ꯁꯨꯡꯁꯣꯏ ꯁꯣꯏꯗꯅ ꯊꯣꯛꯅꯔꯒꯅꯤ ꯍꯥꯏꯕꯁꯤ꯫ ꯃꯁꯤꯗꯒꯤꯗꯤ ꯕꯤꯕꯦꯀꯥꯅꯟꯅ ꯃꯍꯥꯛꯀꯤ ꯑꯣꯖꯥ ꯑꯃꯥꯏꯕ ꯑꯣꯏꯔꯤꯕ ꯊꯣꯝꯕꯒꯤ ꯃꯅꯥꯛꯇ ꯆꯠꯇꯨꯅ ꯋꯥꯐꯝ ꯑꯁꯤꯒꯤ ꯃꯇꯥꯡꯗ ꯍꯥꯏꯔꯨꯈꯤꯒꯦ ꯍꯥꯏꯗꯨꯅ ꯈꯜꯂꯛꯂꯝꯃꯤ꯫ ꯃꯇꯝ ꯑꯗꯨꯗ ꯕꯤꯕꯦꯀꯥꯅꯟꯅ ꯀꯥꯟꯅꯗꯦ ꯍꯧꯖꯤꯛ ꯍꯦꯛꯇ ꯆꯠꯂꯒꯦ ꯍꯥꯏꯗꯨꯅ ꯃꯐꯤ ꯃꯔꯣꯜ ꯂꯣꯏꯁꯤꯜꯂꯤ꯫ ꯑꯁꯨꯝꯅ ꯃꯍꯥꯛꯅ ꯃꯤꯡꯁꯦꯜ ꯃꯃꯥꯡꯗ ꯂꯦꯞꯂꯒ ꯂꯣꯏꯁꯤꯜꯂꯤꯉꯩ ꯁꯝꯆꯠ ꯍꯥꯜꯂꯤꯉꯩ ꯃꯇꯝ ꯑꯗꯨꯗ ꯃꯍꯥꯛꯀꯤ ꯃꯇꯨꯡꯂꯣꯝꯗ ꯀꯅꯥꯒꯨꯝꯕ ꯃꯤꯑꯣꯏ ꯑꯃ ꯊꯨꯅ ꯌꯥꯡꯅ ꯆꯦꯟꯈꯤꯕꯒꯤ ꯑꯃꯨꯕ ꯁꯛꯇꯝ ꯑꯃ ꯎꯍꯧꯈꯤ꯫ ꯃꯗꯨ ꯎꯔꯨꯕꯗ ꯕꯤꯕꯦꯀꯥꯅꯟ ꯁ꯭ꯋꯥꯏ ꯂꯥꯎꯗꯨꯅ ꯀꯩꯅꯣ ꯍꯧꯖꯤꯛꯀꯤꯗꯨꯗꯤ? ꯑꯁꯨꯝꯅ ꯂꯩꯊꯣꯔꯛꯄꯗꯗꯤ ꯀꯅꯥꯁꯨ ꯂꯩꯔꯝꯗꯦ꯫ ꯃꯁꯤꯗꯒꯤꯗꯤ ꯕꯤꯕꯦꯀꯥꯅꯟ ꯌꯥꯝꯅ ꯊꯨꯅ ꯑꯣꯖꯥ ꯑꯃꯥꯏꯕ ꯊꯣꯝꯕꯒꯤ ꯃꯅꯥꯛꯇ ꯆꯠꯇꯕ ꯌꯥꯗ꯭ꯔꯦ ꯈꯜꯂꯗꯨꯅ ꯃꯍꯥꯛ ꯄꯔꯞ ꯂꯣꯏꯁꯤꯜꯂꯒ ꯃꯍꯥꯛꯀꯤ ꯒꯥꯔꯤ ꯑꯗꯨ ꯊꯧꯗꯨꯅ ꯑꯃꯥꯏꯕ ꯊꯣꯝꯕꯒꯤ ꯃꯌꯨꯝꯂꯣꯝꯗ ꯂꯥꯛꯂꯤ꯫ ꯃꯇꯝꯁꯦ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯕꯅꯤ꯫ ꯕꯤꯕꯦꯀꯥꯅꯟ ꯒꯥꯔꯤ ꯑꯗꯨ ꯌꯥꯡꯅ ꯊꯧꯗꯨꯅ ꯑꯃꯥꯏꯕ ꯊꯣꯝꯕꯒꯤ ꯃꯌꯨꯝ ꯇꯝꯅ ꯂꯥꯛꯂꯤ꯫ ꯑꯁꯨꯝ ꯂꯥꯛꯄꯅ ꯑꯃꯥꯏꯕ ꯊꯣꯝꯕꯒꯤ ꯊꯣꯡꯒꯥꯜ ꯌꯧꯁꯤꯜꯂꯛꯂꯕꯗ ꯕꯤꯕꯦꯀꯥꯅꯟꯗꯟ ꯌꯥꯝꯅ ꯊꯨꯅ ꯌꯥꯡꯅ ꯑꯃꯥꯏꯕ ꯊꯣꯝꯕꯒꯤ ꯁꯨꯃꯥꯡꯗ ꯒꯥꯔꯤ ꯑꯗꯨ ꯊꯧꯖꯤꯜꯂꯛꯂꯒ ꯑꯣꯖꯥ ꯃꯥꯏꯕ ꯍꯥꯏꯗꯨꯅ ꯀꯧꯔꯛꯂꯤ꯫ ꯃꯇꯝ ꯑꯗꯨꯗ ꯑꯃꯥꯏꯕ ꯊꯣꯝꯕꯒꯤ ꯃꯁꯨ ꯅꯨꯄꯤ ꯍꯟꯗꯛ ꯅꯥꯔꯨꯕꯗꯨ ꯊꯣꯛꯂꯛꯂꯒ ꯀꯔꯤ ꯍꯥꯏꯒꯦ ꯀꯀꯥ ꯍꯥꯏꯗꯨꯅ ꯍꯪꯂꯔꯤ꯫ ꯃꯇꯝ ꯑꯗꯨꯗ ꯕꯤꯕꯦꯀꯥꯅꯟꯅ ꯅꯣꯏꯒꯤ ꯏꯄꯨ ꯊꯣꯝꯕꯗꯤ ꯍꯥꯏꯗꯨꯅ ꯍꯪꯂꯛꯄꯗ ꯃꯥꯗꯤ ꯃꯁꯥ ꯉꯝꯗꯗꯨꯅ ꯏꯃꯨꯡꯗ ꯂꯩꯔꯤ ꯍꯥꯏꯗꯨꯅ ꯏꯃꯨꯡꯗ ꯑꯣꯏꯅ ꯀꯧꯁꯤꯜꯂꯛꯂꯤ꯫ ꯊꯣꯝꯕꯅꯁꯨ ꯂꯥꯛꯂꯤꯕꯗꯣ ꯕꯤꯕꯦꯀꯥꯅꯟꯅꯤ ꯍꯥꯏꯕ ꯈꯪꯕꯗꯒꯤ ꯏꯃꯨꯡꯗ ꯀꯧꯁꯤꯜꯂꯛꯎ ꯍꯥꯏꯗꯨꯅ ꯀꯧꯁꯤꯜꯍꯜꯂꯛꯂꯤꯕꯅꯤ꯫ ꯃꯇꯝ ꯑꯗꯨꯗ ꯕꯤꯕꯦꯀꯥꯅꯟ ꯆꯪꯁꯤꯜꯂꯛꯂꯒ ꯊꯣꯝꯕꯒꯤ ꯃꯅꯥꯛꯇ ꯃꯣꯔꯥ ꯑꯃ ꯊꯥꯗꯨꯅ ꯐꯝꯂꯔꯤ꯫ ꯃꯇꯝ ꯑꯗꯨꯗ ꯑꯃꯥꯏꯕ ꯊꯣꯝꯕꯅ ꯀꯔꯤ ꯇꯧꯔꯦ? ꯀꯔꯤ ꯑꯃꯨꯛ ꯇꯥꯟꯅꯁꯤ ꯍꯥꯏꯕꯅꯣ? ꯑꯗꯨꯝꯅ ꯍꯪꯂꯛꯄ ꯑꯗꯨꯗ ꯕꯤꯕꯦꯀꯥꯅꯟꯅ ꯃꯉꯣꯟꯗ ꯍꯧꯖꯤꯛ ꯊꯣꯛꯂꯤꯕꯁꯤꯡ ꯑꯗꯣ ꯂꯣꯏꯅꯃꯛ ꯇꯝꯃꯤ꯫ ꯃꯇꯝ ꯑꯗꯨꯗ ꯑꯃꯥꯏꯕ ꯊꯣꯝꯕꯅ ꯃꯗꯨ ꯂꯩꯈꯤꯗ꯭ꯔꯕ ꯑꯍꯜ ꯑꯅꯤ ꯑꯗꯨꯒꯤ ꯊꯋꯥꯏ ꯃꯤꯔꯦꯜ ꯑꯗꯨꯅ ꯇꯧꯔꯛꯂꯤꯕ ꯉꯥꯛꯇꯅꯤ꯫ ꯑꯗꯨꯅꯅꯦ ꯅꯪ ꯈꯔ ꯈꯥꯡꯉꯣ꯫ ꯑꯩꯁꯨ ꯍꯛꯆꯥꯡꯁꯤ ꯉꯝꯗꯕꯅꯤꯅ ꯅꯪꯒꯤꯗꯃꯛꯇ ꯂꯥꯏ ꯇꯤꯟ ꯈꯨꯔꯨꯝꯕꯁꯨ ꯉꯝꯂꯣꯏꯗꯣ꯫ ꯑꯗꯨꯅ ꯍꯛꯆꯥꯡꯁꯤꯅ ꯈꯔ ꯀꯟꯈꯠꯂꯒ ꯂꯥꯏ ꯇꯤꯟ ꯈꯨꯔꯨꯝꯁꯤ꯫ ꯑꯗꯨꯝꯅ ꯈꯨꯔꯨꯝꯕ ꯇꯥꯔꯒꯗꯤ ꯅꯪꯉꯣꯟꯗ ꯇꯧꯔꯤꯕꯁꯤꯡ ꯑꯗꯨ ꯀꯔꯤ ꯑꯃꯠꯇ ꯇꯧꯔꯛꯂꯔꯣꯏꯗꯕꯅꯤ꯫ ꯑꯩꯁꯨ ꯊꯧꯗꯣꯛ ꯑꯗꯨꯒꯤ ꯃꯇꯨꯡ ꯑꯅꯥ ꯂꯥꯏꯑꯣꯡ ꯈꯪꯗꯅ ꯅꯥꯔꯤꯕꯁꯤꯅꯤ꯫ ꯑꯗꯨꯝꯅ ꯍꯥꯏꯔꯛꯄꯗ ꯕꯤꯕꯦꯀꯥꯅꯟꯅ ꯑꯗꯨꯕꯨ ꯑꯣꯖꯥ ꯑꯩꯒ ꯊꯕꯛ ꯑꯁꯤꯒ ꯇꯧꯃꯤꯟꯅꯈꯤꯕꯗꯨꯗꯤ ꯑꯣꯖꯥꯅꯤꯗꯣ꯫ ꯑꯗꯨꯅ ꯑꯣꯖꯥꯒꯤꯁꯤꯕꯨ ꯑꯅꯥꯕꯁꯤꯕꯨ ꯀꯔꯤ ꯑꯣꯏꯅ ꯉꯝꯗꯕꯅꯣ? ಖꯔ ꯊꯨꯅ ꯐꯅꯅꯕ ꯍꯣꯠꯅꯕꯤꯕ ꯌꯥꯗꯕ꯭ꯔꯥ? ꯑꯩꯁꯤ ꯂꯩꯐꯝ ꯆꯥꯐꯝ ꯑꯃꯠꯇ ꯈꯪꯗ꯭ꯔꯤ꯫ ꯇꯨꯡ ꯃꯥꯡ ꯅꯥꯛ ꯌꯦꯠ ꯃꯈꯣꯏꯒꯤ ꯊꯋꯥꯏ ꯃꯤꯔꯦꯟꯅ ꯀꯣꯏꯁꯤꯜꯂꯕꯒꯨꯝ ꯇꯧꯔꯤ꯫ ꯏꯁꯥ ꯑꯁꯤꯁꯨ ꯈꯤꯔꯨꯝ ꯂꯥꯎꯔꯦꯅꯦ ꯑꯣꯖꯥ꯫ ꯃꯗꯨꯗꯤ ꯍꯧꯅ ꯁꯥꯅꯤ꯫ ꯅꯪꯅ ꯇꯧꯈꯤꯕ ꯐꯠꯇꯕ ꯊꯕꯛ ꯑꯗꯨꯒꯤ ꯐꯣꯟꯗꯤ ꯀꯩꯗꯧꯅꯨꯡꯗ ꯃꯥꯡꯕ ꯌꯥꯔꯣꯏꯀꯣ꯫ ꯑꯗꯨꯅꯅꯦ ꯑꯩꯒꯤ ꯑꯅꯥꯕꯁꯤ ꯐꯔꯛꯄ ꯉꯥꯏꯌꯨ꯫ ꯌꯥꯝꯗ꯭ꯔꯕꯗ ꯍꯞꯇꯥ ꯑꯃꯅꯤꯗꯤ ꯆꯪꯂꯕ ꯌꯥꯏ꯫ ꯃꯗꯨꯗ ꯉꯥꯏꯊꯣꯛꯂꯣꯀꯣ꯫ ꯍꯜꯂꯣ ꯍꯣꯏ ꯑꯣꯖꯥ꯫ ꯑꯗꯣ ꯑꯣꯖꯥ ꯈꯔ ꯀꯟꯕꯤꯔꯕꯗꯤ ꯑꯩꯈꯣꯏꯒꯤꯗ ꯑꯗꯨꯝ ꯂꯥꯛꯄꯤꯔꯨ꯫ ꯑꯁꯨꯝꯅ ꯍꯥꯏꯔꯝꯂꯒ ꯕꯤꯕꯦꯀꯥꯅꯟ ꯑꯃꯥꯏꯕ ꯊꯣꯝꯕꯒꯤ ꯃꯌꯨꯝꯗꯒꯤ ꯊꯣꯔꯛꯈꯤ꯫ ꯃꯇꯝ ꯑꯗꯨꯗ ꯑꯃꯥꯏꯕ ꯊꯣꯝꯕꯅ
ꯃꯤꯒꯤ ꯃꯄꯣꯠ ꯃꯔꯟ ꯄꯥꯝꯕ ꯃꯤꯒꯤ ꯂꯧ ꯏꯪꯈꯣꯜ ꯄꯥꯝꯕ ꯅꯍꯥꯛꯄꯨꯗꯤ ꯁꯨꯡꯁꯣꯏ ꯁꯣꯏꯗꯅ ꯑꯗꯨꯃꯛ ꯁꯤꯒꯗꯕ ꯂꯩꯔꯕꯅꯤ ꯊꯕꯛ ꯑꯗꯨꯒꯤ ꯃꯇꯥꯡꯗ ꯑꯩꯅ ꯇꯧꯗꯅꯕꯒꯤꯗꯃꯛ ꯀꯌꯥꯔꯛ ꯍꯟꯅ ꯍꯥꯏꯈ꯭ꯔꯕꯁꯨ ꯅꯍꯥꯛꯅ ꯌꯥꯕ ꯀꯧꯕ ꯂꯩꯈꯤꯗꯕꯅꯤ ꯑꯗꯨꯅ ꯅꯪ ꯑꯣꯏꯅ ꯃꯥꯡꯖꯕ ꯇꯥꯕꯅꯤ ꯑꯁꯨꯝꯅ ꯈꯜꯂꯒ ꯊꯣꯝꯕꯗꯣ ꯂꯩꯍꯧꯈꯤ ꯃꯇꯝꯁꯦ ꯅꯨꯃꯤꯠ ꯄꯨꯡꯇꯥ ꯇꯥꯔꯕꯅꯤ ꯕꯤꯕꯦꯀꯥꯅꯟ ꯃꯍꯥꯛꯀꯤ ꯒꯥꯔꯤ ꯑꯗꯣ ꯊꯨꯅ ꯌꯥꯡꯅ ꯊꯧꯗꯨꯅ ꯂꯥꯛꯂꯤ ꯑꯁꯨꯝꯅ ꯕꯤꯕꯦꯀꯥꯅꯟꯅ ꯒꯥꯔꯤ ꯑꯗꯨ ꯌꯥꯡꯅ ꯊꯧꯗꯨꯅ ꯃꯍꯥꯛꯀꯤ ꯃꯌꯨꯝꯂꯣꯝꯗ ꯂꯥꯛꯄ ꯃꯇꯝꯗ ꯃꯍꯥꯛꯀꯤ ꯃꯃꯥꯟꯅꯕ ꯈꯔꯅ ꯎꯔꯦ ꯃꯇꯝ ꯑꯗꯨꯗ ꯃꯃꯥꯟꯅꯕꯁꯤꯡ ꯑꯗꯨꯅ ꯕꯤꯕꯦꯀꯥꯅꯟꯕꯨ ꯈꯥꯝꯂꯛꯂꯤ ꯃꯇꯝ ꯑꯗꯨꯗ ꯕꯤꯕꯦꯀꯥꯅꯟꯅ ꯀꯔꯤ ꯍꯥꯏꯒꯦ ꯑꯩ ꯌꯨꯝꯗ ꯌꯥꯝ ꯊꯨꯅ ꯆꯠꯂꯒꯦ ꯑꯁꯨꯝꯅ ꯍꯥꯏꯔꯛꯄꯗ ꯃꯃꯥꯟꯅꯕꯁꯤꯡ ꯑꯗꯨꯅ ꯉꯥꯏꯈꯣꯗ ꯄꯨꯟꯗꯕꯁꯨ ꯀꯨꯏꯔꯦ ꯉꯥꯏꯍꯥꯛ ꯄꯨꯟꯈꯤꯁꯤ ꯍꯥꯏꯗꯨꯅ ꯍꯧꯖꯤꯛꯇꯤ ꯕꯤꯕꯦꯀꯥꯅꯟꯕꯨ ꯃꯃꯥꯟꯅꯕꯁꯤꯡ ꯑꯗꯨꯅ ꯈꯥꯝꯗꯨꯅ ꯃꯈꯣꯏ ꯉꯥꯏꯍꯥꯛ ꯄꯨꯟꯈꯤꯁꯤ ꯍꯥꯏꯗꯨꯅ ꯄꯨꯜꯂꯤ ꯃꯇꯧ ꯑꯁꯨꯝꯅ ꯃꯈꯣꯏꯅ ꯄꯨꯟꯗꯨꯅ ꯀꯔꯤꯒꯨꯝꯕ ꯈꯔ ꯊꯛ ꯆꯥꯗꯨꯅ ꯄꯨꯜꯂꯤꯉꯩ ꯃꯇꯝꯗꯤ ꯊꯦꯡꯖꯤꯟꯈꯤꯗꯨꯅ ꯅꯨꯃꯤꯗꯥꯡꯒꯤ ꯄꯨꯡ 9 ꯈꯔ ꯍꯦꯟꯖꯤꯟꯈ꯭ꯔꯤ ꯕꯤꯕꯦꯀꯥꯅꯟ ꯐꯔꯦ ꯑꯗꯨꯗꯤ ꯑꯩꯈꯣꯏꯁꯨ ꯀꯥꯏꯅꯅꯕ ꯇꯧꯔꯁꯤ ꯃꯇꯝ ꯑꯁꯤꯁꯨ ꯊꯦꯡꯖꯤꯜꯂꯛꯂꯦ ꯈꯥꯏꯅꯔꯗꯨꯅ ꯍꯧꯖꯤꯛꯇꯤ ꯕꯤꯕꯦꯀꯥꯅꯟ ꯃꯍꯥꯛꯀꯤ ꯒꯥꯔꯤ ꯑꯗꯨ ꯊꯧꯗꯨꯅ ꯃꯌꯨꯝꯂꯣꯝꯗ ꯂꯥꯛꯂꯤ ꯃꯃꯥꯟꯅꯕꯁꯤꯡ ꯑꯗꯨꯁꯨ ꯃꯥꯒꯤ ꯃꯌꯨꯝꯂꯣꯝꯗ ꯍꯟꯅꯈ꯭ꯔꯤ ꯃꯁꯤꯒꯤ ꯃꯇꯨꯡ ꯕꯤꯕꯦꯀꯥꯅꯟꯅ ꯃꯌꯨꯝ ꯌꯧꯅꯅꯕ ꯂꯥꯛꯄ ꯃꯇꯝꯗ ꯃꯍꯥꯛꯀꯤ ꯒꯥꯔꯤ ꯑꯗꯨꯒꯤ ꯃꯅꯤꯡꯗ ꯀꯅꯥꯒꯨꯝꯕ ꯃꯤꯑꯣꯏ ꯈꯔ ꯇꯣꯡꯁꯤꯜꯂꯛꯄꯒꯤ ꯃꯑꯣꯡꯗ ꯈꯪꯂꯨꯝ ꯂꯨꯝꯊꯔꯛꯂꯤ ꯑꯗꯨꯒ ꯃꯍꯥꯛꯀꯤ ꯃꯁꯥꯗꯁꯨ ꯀꯅꯥꯒꯨꯝꯕ ꯑꯃꯅ ꯉꯥꯊꯔꯛꯄꯒꯤ ꯃꯑꯣꯡ ꯇꯧꯔꯛꯄꯗꯨꯗ ꯕꯤꯕꯦꯀꯥꯅꯟꯅ ꯇꯨꯡ ꯍꯟꯗꯨꯅ ꯌꯦꯡꯂꯨꯏ ꯃꯇꯧ ꯑꯁꯨꯝꯅ ꯕꯤꯕꯦꯀꯥꯅꯟꯅ ꯇꯨꯡ ꯍꯟꯂꯒ ꯀꯅꯥꯅꯣ ꯍꯥꯏꯗꯨꯅ ꯌꯦꯡꯂꯨꯕꯗꯗꯤ ꯀꯅꯥꯁꯨ ꯂꯩꯔꯝꯗꯦ ꯑꯗꯨꯕꯨ ꯍꯧꯖꯤꯛꯁꯨ ꯑꯗꯨꯃꯛ ꯃꯍꯥꯛꯀꯤ ꯃꯇꯨꯡꯗ ꯀꯅꯥꯒꯨꯝꯕ ꯑꯃ ꯇꯣꯡꯂꯒ ꯂꯩꯔꯤꯕꯒꯨꯝ ꯇꯧꯔꯛꯂꯤ ꯕꯤꯕꯦꯀꯥꯅꯟ ꯇꯧꯔꯤꯕ ꯑꯁꯤꯗ ꯀꯔꯤꯅꯣ ꯈꯜꯂꯗꯨꯅ ꯃꯍꯥꯛ ꯒꯥꯔꯤ ꯑꯗꯨ ꯈꯥꯝꯂꯒ ꯇꯨꯡꯂꯣꯝꯗ ꯌꯦꯡꯉꯤ ꯃꯍꯥꯛꯀꯤ ꯂꯩꯀꯥꯏ ꯑꯣꯏꯕꯅꯤꯅ ꯊꯣꯏꯅꯁꯨ ꯍꯦꯟꯅ ꯀꯤꯔꯨꯗꯦ ꯑꯔꯥꯞꯄꯗ ꯗꯨꯀꯥꯟ ꯈꯔꯗꯤ ꯃꯩ ꯊꯥꯟꯗꯨꯅ ꯐꯝꯂꯤ ꯍꯧꯖꯤꯛꯁꯨ ꯃꯇꯝ ꯑꯗꯨꯗ ꯕꯤꯕꯦꯀꯥꯅꯟꯅ ꯀꯔꯤꯅꯣꯅꯦ ꯑꯩꯒꯤ ꯇꯨꯡ ꯑꯁꯤꯗ ꯀꯅꯥꯒꯨꯝꯕ ꯑꯃ ꯉꯥꯊꯔꯛꯄꯒꯤ ꯃꯑꯣꯡ ꯑꯗꯨꯃꯛ ꯇꯧꯔꯤꯕꯁꯤꯕꯣ ꯑꯁꯨꯝꯅ ꯈꯜꯂꯒ ꯕꯤꯕꯦꯀꯥꯅꯟꯅ ꯃꯍꯥꯛꯀꯤ ꯒꯥꯔꯤ ꯑꯗꯨ ꯈꯥꯝꯂꯒ ꯀꯣꯏꯂꯩ ꯂꯩꯗꯨꯅ ꯌꯦꯡꯂꯕ ꯃꯇꯨꯡ ꯀꯅꯥꯁꯨ ꯎꯗ꯭ꯔꯕ ꯑꯗꯨꯗꯗꯤ ꯃꯍꯥꯛꯀꯤ ꯒꯥꯔꯤ ꯑꯗꯨ ꯑꯃꯨꯛ ꯀꯥꯈꯠꯇꯨꯅ ꯁ꯭ꯇꯥꯔꯠ ꯇꯧꯗꯨꯅ ꯑꯃꯨꯛ ꯊꯧꯕ ꯍꯧꯔꯛꯂꯤ ꯃꯇꯧ ꯑꯁꯨꯝꯅ ꯕꯤꯕꯦꯀꯥꯅꯟꯅ ꯒꯥꯔꯤ ꯑꯗꯨ ꯁ꯭ꯇꯥꯔꯠ ꯇꯧꯗꯨꯅ ꯊꯧꯔꯛꯄ ꯃꯇꯝ ꯑꯗꯨꯗ ꯑꯃꯨꯛꯀꯁꯨ ꯕꯤꯕꯦꯀꯥꯅꯟꯒꯤ ꯃꯇꯨꯡ ꯑꯗꯨꯗ ꯀꯅꯥꯒꯨꯝꯕ ꯑꯃ ꯇꯣꯡꯗꯨꯅ ꯌꯥꯎꯔꯛꯂꯒ ꯃꯉꯣꯟꯗ ꯉꯥꯊꯔꯛꯄꯒꯤ ꯃꯑꯣꯡ ꯇꯧꯔꯛꯄꯗꯒꯤ ꯕꯤꯕꯦꯀꯥꯅꯟ ꯃꯁꯥꯗꯣ ꯀꯤꯕ ꯑꯁꯨꯝ ꯍꯦꯟꯖꯜꯂꯛꯄꯗꯒꯤ ꯒꯥꯔꯤ ꯑꯗꯨ ꯊꯨꯅ ꯌꯥꯡꯅ ꯂꯩꯈꯠꯇꯨꯅ ꯃꯌꯨꯝ ꯌꯧꯅꯕ ꯊꯧꯔꯛꯂꯤ ꯑꯗꯨꯝꯅ ꯃꯍꯥꯛꯅ ꯃꯌꯨꯝ ꯌꯧꯅꯕ ꯊꯧꯔꯛꯄꯅ ꯃꯍꯥꯛꯀꯤ ꯊꯣꯡꯒꯥꯜ ꯌꯧꯁꯤꯜꯂꯛꯀꯗꯧꯔꯤ ꯃꯍꯥꯛꯀꯤ ꯃꯃꯤꯠꯅ ꯃꯈꯣꯏꯒꯤ ꯊꯣꯡꯒꯥꯜꯗꯨ ꯎꯔꯕꯅꯤ ꯊꯣꯡꯒꯥꯜ ꯑꯗꯨꯗ ꯂꯩꯁꯟꯒꯦ ꯍꯥꯏꯗꯨꯅ ꯍꯦꯛ ꯇꯧꯔꯛꯄꯒ ꯊꯣꯡꯒꯥꯜ ꯑꯗꯨꯗ ꯀꯅꯥꯒꯨꯝꯕ ꯃꯤꯑꯣꯏ ꯑꯃ ꯊꯨꯅ ꯌꯥꯡꯅ ꯆꯦꯟꯊꯣꯔꯛꯂꯒ ꯃꯥꯒꯤ ꯃꯃꯥꯡ ꯑꯗꯨꯗ ꯊꯣꯝꯖꯤꯜꯂꯛꯈꯤ ꯃꯇꯝ ꯑꯗꯨꯗ ꯕꯤꯕꯦꯀꯥꯅꯟꯗꯅ ꯒꯥꯔꯤ ꯑꯗꯣ ꯃꯃꯥꯏ ꯈꯪꯂꯩ ꯂꯩꯊꯣꯛꯄꯗ ꯃꯈꯣꯏꯒꯤ ꯌꯨꯝ ꯑꯗꯨꯒꯤ ꯒꯦꯠ ꯑꯗꯨꯗ ꯊꯣꯝꯖꯤꯟꯈꯤ ꯑꯗꯨꯝꯅ ꯊꯣꯝꯖꯤꯟꯕꯗꯒꯤꯗꯤ ꯒꯥꯔꯤ ꯑꯗꯨꯁꯨ ꯐꯅꯌꯥꯝ ꯊꯤꯅ ꯁꯣꯛꯂꯤ ꯕꯤꯕꯦꯀꯥꯅꯟꯗꯁꯨ ꯈꯔ ꯁꯣꯛꯂꯤ ꯒꯥꯔꯤ ꯑꯗꯨꯅ ꯊꯣꯝꯖꯤꯟꯈꯤꯕꯒꯤ ꯃꯈꯣꯜ ꯑꯗꯨ ꯇꯥꯕ ꯑꯗꯨꯗ ꯕꯤꯕꯦꯀꯥꯅꯟꯒꯤ ꯃꯃꯥꯒ ꯃꯄꯥꯒꯗꯣ ꯆꯦꯟꯊꯣꯔꯛꯂꯤ ꯑꯁꯨꯝꯅ ꯆꯦꯟꯊꯣꯔꯛꯂꯒ ꯀꯔꯤꯅꯣ ꯏꯕꯨꯡꯉꯣ ꯅꯍꯥꯛꯅ ꯇꯧꯔꯤꯕꯁꯤꯗꯤ ꯍꯥꯏꯗꯨꯅ ꯃꯄꯥꯕꯨꯡꯅ ꯃꯍꯥꯛꯄꯨ ꯍꯧꯒꯠꯄꯤꯔꯤ ꯃꯇꯝ ꯑꯗꯨꯗ ꯕꯤꯕꯦꯀꯥꯅꯟꯗꯅ ꯑꯀꯣꯏꯕ ꯑꯗꯨꯗ ꯀꯣꯏꯂꯩ ꯂꯩꯗꯨꯅ ꯌꯦꯡꯉꯤ ꯑꯗꯨꯕꯨ ꯀꯅꯥꯁꯨ ꯎꯗꯦ ꯃꯁꯤꯗꯒꯤꯗꯤ ꯕꯤꯕꯦꯀꯥꯅꯟꯗꯅ ꯍꯧꯖꯤꯛꯇ ꯑꯩꯒꯤ ꯏꯃꯥꯡ ꯑꯁꯤꯗ ꯀꯅꯥꯒꯨꯝꯕ ꯑꯃ ꯆꯦꯟꯁꯤꯜꯂꯛꯄꯒꯤ ꯃꯑꯣꯡ ꯇꯧꯕꯗꯨꯗ ꯑꯩ ꯕ꯭ꯔꯦꯛꯁꯤ ꯈꯪꯐꯥ ꯐꯥꯔꯒ ꯃꯃꯥꯏ ꯂꯩꯊꯣꯛꯄꯗ ꯒꯦꯠꯇ ꯊꯣꯝꯖꯤꯜꯂꯤꯕꯅꯤ ꯑꯗꯨꯝꯅ ꯍꯥꯏꯔꯛꯄꯗ ꯕꯤꯕꯦꯀꯥꯅꯟꯗꯒꯤ ꯃꯄꯥꯅ ꯐꯔꯦ ꯆꯠꯂꯁꯤ ꯂꯥꯛꯑꯣ ꯑꯁꯨꯝꯅ ꯍꯥꯏꯔꯒ ꯃꯈꯣꯏ ꯑꯍꯨꯝ ꯏꯃꯨꯡꯂꯣꯝꯗ ꯄꯔꯞ ꯆꯪꯉꯛꯂꯤ ꯒꯥꯔꯤ ꯑꯗꯨꯅ ꯕꯤꯕꯦꯀꯥꯅꯟꯗꯒꯤ ꯃꯄꯥꯅ ꯏꯟꯗꯨꯅ ꯄꯨꯗꯨꯅ ꯂꯥꯛꯂꯤꯕꯅꯤ ꯃꯇꯝ ꯑꯗꯨꯗ ꯕꯤꯕꯦꯀꯥꯅꯟꯗꯒꯤ ꯃꯇꯨꯡꯗ ꯀꯅꯥꯒꯨꯝꯕ ꯑꯃꯁꯨ ꯏꯟꯅꯔꯛꯄꯒꯤ ꯃꯑꯣꯡ ꯇꯧꯔꯛꯂꯤ ꯃꯇꯝ ꯑꯗꯨꯗ ꯕꯤꯕꯦꯀꯥꯅꯟꯗꯅ ꯀꯅꯥꯅꯣꯅꯦ ꯑꯩꯒꯤ ꯏꯃꯥꯡꯗꯅ ꯏꯃꯥ ꯆꯠꯂꯤ ꯑꯗꯨꯒ ꯑꯩꯒꯤ ꯏꯅꯥꯛꯇꯅ ꯄꯥꯕꯨꯡ ꯆꯠꯂꯤ ꯇꯨꯡꯗ ꯂꯥꯛꯂꯤꯕꯁꯤꯅ ꯀꯅꯥꯅꯣ ꯍꯥꯏꯗꯨꯅ ꯇꯨꯡꯗ ꯍꯟꯅ ꯌꯦꯡꯂꯨꯕꯗꯗꯤ ꯃꯈꯣꯏꯒꯤ ꯀꯣꯟꯊꯣꯡ ꯒꯦꯠ ꯑꯗꯨꯗ ꯀꯅꯥꯒꯨꯝꯕ ꯑꯍꯜ ꯑꯃ ꯂꯦꯞꯂꯒ ꯂꯩꯕꯒꯤ ꯃꯑꯣꯡꯗ ꯂꯩꯍꯧꯔꯤꯕꯗꯨ ꯕꯤꯕꯦꯀꯥꯅꯟꯗꯅ ꯎꯔꯤ ꯃꯗꯨ ꯎꯕꯗ ꯕꯤꯕꯦꯀꯥꯅꯟꯗ ꯃꯍꯥꯛ ꯀꯤꯔꯛꯂꯗꯨꯅ ꯃꯃꯥꯏ ꯑꯗꯨ ꯂꯩꯊꯣꯛꯂꯒ ꯃꯄꯥꯕꯨꯡꯗ ꯄꯥꯕꯨꯡ ꯂꯥꯏ ꯇꯤꯟ ꯕꯨꯠ ꯄ꯭ꯔꯦꯠ ꯍꯥꯏꯕꯁꯤꯕꯨ ꯃꯤꯒꯥꯁꯤ ꯃꯈꯧꯔꯤ ꯃꯦꯠꯂꯒ ꯍꯥꯠꯄ ꯉꯝꯕ꯭ꯔꯣ ꯑꯗꯨꯝꯅ ꯍꯥꯏꯔꯛꯄꯗ ꯕꯤꯕꯦꯀꯥꯅꯟꯗꯒꯤ ꯃꯄꯥꯅ ꯉꯝꯕꯅꯤ ꯅꯪ ꯍꯧꯖꯤꯛ ꯊꯣꯝꯖꯤꯜꯂꯨꯕꯗꯒꯤ ꯅꯀꯣꯛꯁꯤ ꯕꯦꯔꯥ ꯈꯔ ꯂꯩꯔꯛꯄ ꯃꯥꯜꯂꯦ ꯍꯥꯏꯔꯝꯂꯒ ꯃꯍꯥꯛ
ꯒꯥꯔꯤ ꯑꯗꯨ ꯃꯐꯝ ꯆꯥꯅ ꯏꯟꯁꯤꯜꯂꯝꯃꯒ ꯏꯃꯨꯡꯗ ꯆꯪꯈ꯭ꯔꯤ꯫ ꯃꯇꯝ ꯑꯗꯨꯗ ꯕꯤꯕꯦꯀꯥꯅꯟꯗꯒꯤ ꯃꯃꯥꯅ ꯕꯤꯕꯦꯀꯥꯅꯟꯗꯕꯨ ꯏꯃꯨꯡꯗ ꯇꯞꯅ ꯄꯨꯁꯤꯜꯂꯛꯂꯤ꯫ ꯊꯣꯡ ꯂꯣꯟꯁꯤꯜꯂꯕ ꯃꯇꯨꯡ ꯕꯤꯕꯦꯀꯥꯅꯟꯗ ꯃꯍꯥꯛꯀꯤ ꯀꯥꯗ ꯄꯨꯁꯤꯜꯂꯛꯇꯨꯅ ꯃꯍꯥꯛ ꯀꯗꯥꯏꯗ ꯁꯣꯛꯀꯦ ꯍꯥꯏꯗꯨꯅ ꯌꯦꯡꯂꯤ꯫ ꯊꯣꯝꯖꯤꯟꯈꯤꯕꯒꯤ ꯆꯩꯅꯥꯈꯣꯟ ꯈꯔ ꯐꯪꯕ ꯅꯠꯇꯅ ꯌꯥꯝꯅ ꯀꯟꯅꯗꯤ ꯅꯥꯍꯧꯗ꯭ꯔꯤ꯫ ꯃꯁꯤꯗꯒꯤꯗꯤ ꯕꯤꯕꯦꯀꯥꯅꯟꯗ ꯃꯃꯥꯗ ꯏꯃꯥ ꯈꯣꯡꯁꯦ ꯊꯥꯡꯕꯗ ꯈꯔ ꯅꯥꯏ, ꯈꯨꯕꯣꯝꯗ ꯀꯔꯤꯗ ꯈꯨꯔꯨꯗ ꯌꯩꯁꯤꯟꯈ꯭ꯔ ꯃꯥꯜꯂꯤ꯫ ꯑꯁꯨꯝꯅ ꯍꯥꯏꯔꯛꯄꯗ ꯕꯤꯕꯦꯀꯥꯅꯟꯗꯒꯤ ꯃꯃꯥꯅ ꯃꯍꯥꯛꯀꯤ ꯈꯣꯡꯒꯥꯎ ꯑꯗꯣ ꯍꯥꯏꯒꯠꯇꯨꯅ ꯌꯦꯡꯂꯨꯕꯗ ꯈꯨꯔꯥꯏꯗ ꯁꯥꯊꯤꯅ ꯈꯥꯝꯇꯦꯛꯂꯒ ꯂꯩꯔꯝꯂꯤ꯫ ꯃꯁꯤꯗꯒꯤꯗꯤ ꯈꯥꯝꯇꯦꯛꯂꯤꯕꯗꯨ ꯐꯅꯅꯕ ꯍꯤꯗꯥꯛ ꯂꯥꯡꯊꯛ ꯈꯔ ꯇꯩꯔꯝꯂꯕ ꯃꯇꯨꯡ ꯃꯃꯥꯁꯨ ꯑꯗꯨꯃꯛ ꯆꯠꯈ꯭ꯔꯤ꯫ ꯕꯤꯕꯦꯀꯥꯅꯟꯗ ꯍꯧꯖꯤꯛ ꯃꯍꯥꯛꯀꯤ ꯀꯣꯟꯊꯣꯡꯗ ꯂꯦꯞꯍꯧꯔꯤꯕ ꯑꯗꯨꯅ ꯀꯅꯥ, ꯑꯗꯨꯒ ꯉꯁꯥꯏ ꯆꯦꯟꯁꯤꯜꯂꯛꯈꯤꯕꯗꯨꯅ ꯀꯅꯥ ꯍꯥꯏꯗꯨꯅ ꯃꯑꯣꯟ ꯈꯟꯗꯨꯅ ꯂꯩꯔꯤ꯫ ꯑꯗꯨꯝꯅ ꯂꯩꯔꯤꯉꯩ ꯃꯇꯝ ꯑꯗꯨꯗ ꯕꯤꯕꯦꯀꯥꯅꯟꯗꯒꯤ ꯍꯦꯛ ꯃꯈꯥ ꯊꯪꯕꯗ ꯂꯩꯔꯤꯕ ꯌꯨꯝ ꯑꯗꯨꯗ ꯀꯅꯥꯒꯨꯝꯕ ꯑꯍꯜ ꯑꯃꯅ "ꯑꯣ ꯕꯦꯕꯤꯀꯥꯅꯟꯗ" ꯍꯥꯏꯗꯨꯅ ꯀꯧꯔꯛꯄꯒꯤ ꯈꯣꯟꯖꯦꯜ ꯇꯥꯔꯤ꯫ ꯈꯣꯟꯖꯦꯜ ꯑꯗꯨ ꯇꯥꯕꯗ ꯕꯤꯕꯦꯀꯥꯅꯟꯗ ꯁ꯭ꯋꯥꯏ ꯂꯥꯎꯔꯤ꯫ ꯈꯣꯟꯖꯦꯜ ꯑꯗꯣ ꯂꯩꯈꯤꯗ꯭ꯔꯕ ꯏꯕꯣꯌꯥꯏꯒꯤ ꯃꯈꯣꯜꯅꯤ꯫ ꯃꯇꯝ ꯑꯗꯨꯗ ꯕꯤꯕꯦꯀꯥꯅꯟꯗ "ꯀꯔꯤꯅꯣ ꯑꯩꯕꯨ ꯇꯠꯇꯅ ꯑꯁꯨꯝꯅ ꯍꯦꯛ ꯀꯧꯔꯤꯕꯁꯤꯕꯣ? ꯃꯁꯤꯒꯤ ꯑꯍꯜ ꯑꯁꯤ ꯁꯤꯔ ꯐꯥꯎꯕꯗ ꯍꯟꯒꯦ ꯍꯥꯏꯔꯤꯅꯤ"꯫ ꯑꯗꯨꯝꯅ ꯈꯜꯂꯒ ꯕꯤꯕꯦꯀꯥꯅꯟꯗ ꯐꯃꯨꯡꯗ ꯐꯩꯖꯨꯞ ꯆꯤꯡꯈꯠꯂꯒ ꯇꯨꯃꯤꯟꯅ ꯂꯩꯔꯤ꯫ ꯃꯃꯥꯌꯥꯝꯃꯩ ꯄꯨꯝꯅꯃꯛ ꯈꯨꯝꯖꯤꯜꯂꯒ ꯇꯨꯃꯤꯟꯅ ꯂꯩꯔꯤꯉꯩ ꯃꯇꯝ ꯑꯗꯨꯗ ꯃꯍꯥꯛꯀꯤ ꯃꯈꯣꯡ ꯑꯗꯨꯗ ꯀꯅꯥꯒꯨꯝꯕ ꯑꯃ ꯐꯝꯊꯔꯛꯄꯒꯤ ꯃꯑꯣꯡꯗ ꯃꯉꯣꯟꯗ ꯁꯥꯎꯍꯨꯝ ꯐꯪꯏ꯫ ꯃꯇꯧ ꯑꯁꯨꯝꯅ ꯕꯤꯕꯦꯀꯥꯅꯟꯗꯒꯤ ꯃꯈꯣꯡ ꯑꯗꯨꯗ ꯀꯅꯥꯒꯨꯝꯕ ꯑꯃ ꯐꯝꯊꯔꯛꯄꯒꯤ ꯃꯑꯣꯡ ꯇꯧꯔꯛꯄ ꯑꯗꯨꯗ ꯕꯤꯕꯦꯀꯥꯅꯟꯗ ꯈꯪꯄ꯭ꯔꯦꯛ ꯈꯪꯗꯨꯅ ꯃꯍꯥꯛꯅ ꯌꯦꯡꯊꯣꯛꯂꯨꯕꯗꯗꯤ, ꯍꯥꯏꯕꯗꯤ ꯐꯩꯖꯨꯞ ꯑꯗꯣ ꯁꯠ ꯍꯥꯏꯊꯔꯒ ꯌꯦꯡꯂꯛꯄꯗꯗꯤ ꯀꯅꯥꯁꯨ ꯐꯝꯂꯝꯗꯦ꯫ ꯃꯁꯤꯗꯒꯤꯗꯤ ꯕꯤꯕꯦꯀꯥꯅꯟꯗ ꯃꯃꯥꯏ ꯃꯃꯤꯠ ꯐꯩꯖꯨꯞꯅ ꯈꯨꯝꯖꯤꯜꯂꯒ ꯇꯨꯝꯕꯗꯣ ꯀꯤꯔꯗꯨꯅ ꯑꯃꯨꯛ ꯍꯥꯏꯗꯣꯛꯂꯒ ꯇꯨꯝꯂꯤ꯫ ꯃꯇꯝ ꯑꯗꯨꯗ ꯉꯥꯏꯍꯥꯛ ꯂꯩꯔꯒ ꯑꯃꯨꯛꯀꯁꯨ "ꯍꯣ ꯕꯦꯕꯤꯀꯥꯅꯟꯗ" ꯍꯥꯏꯗꯨꯅ ꯑꯃꯨꯛꯀꯁꯨ ꯀꯧꯔꯛꯂꯤ꯫ ꯕꯤꯕꯦꯀꯥꯅꯟꯗ ꯀꯤꯔꯛꯂꯗꯨꯅ ꯃꯍꯥꯛꯀꯤ ꯃꯃꯥꯒ ꯃꯄꯥꯒꯕꯨ ꯀꯧꯔꯤ꯫ ꯃꯇꯝ ꯑꯗꯨꯗ ꯕꯤꯕꯦꯀꯥꯅꯟꯗꯒꯤ ꯃꯃꯥꯒ ꯃꯄꯥꯒ ꯑꯗꯨꯅ "ꯀꯔꯤ ꯇꯧꯔꯕꯒꯦ ꯏꯕꯨꯡꯉꯣ" ꯍꯥꯏꯗꯨꯅ ꯀꯥ ꯑꯗꯨꯗ ꯆꯪꯉꯛꯏ꯫ ꯃꯇꯝ ꯑꯗꯨꯗ ꯕꯤꯕꯦꯀꯥꯅꯟꯗꯅ "ꯀꯅꯥꯒꯨꯝꯕ ꯑꯃꯅ ꯑꯩꯕꯨ ꯇꯠꯇꯅ ꯀꯧꯔꯤ, ꯃꯁꯦ ꯂꯩꯈꯤꯗ꯭ꯔꯕ ꯏꯕꯣꯌꯥꯏ ꯑꯃꯗꯤ ꯑꯁꯪꯕꯤꯒꯤ ꯃꯈꯣꯟꯅꯤ" ꯍꯥꯏꯔꯛꯄꯗ ꯕꯤꯕꯦꯀꯥꯅꯟꯗꯒꯤ ꯃꯄꯥꯅ "ꯍꯩ, ꯇꯥꯅꯤꯡꯗꯕ ꯋꯥ ꯉꯥꯡꯒꯅꯨꯀꯣ, ꯁꯤꯈ꯭ꯔꯕ ꯃꯤꯅ ꯀꯧꯏ ꯀꯥꯏꯗꯅ, ꯇꯨꯝꯃꯨ, ꯅꯤꯁꯥ ꯈꯔ ꯆꯥꯁꯤꯜꯂꯒ ꯑꯩꯈꯣꯏꯗ ꯅꯤꯁꯥ ꯈꯥꯏꯔꯅꯨ", ꯑꯁꯨꯝꯅ ꯍꯥꯏꯔꯝꯂꯒ ꯑꯗꯨꯃꯛ ꯃꯈꯣꯏꯒꯤ ꯀꯥꯗ ꯆꯪꯈ꯭ꯔꯤ꯫ ꯃꯁꯤꯗꯒꯤꯗꯤ ꯕꯤꯕꯦꯀꯥꯅꯟꯗꯁꯨ "ꯍꯣꯏꯗꯍꯦ, ꯃꯄꯥꯟꯗ ꯀꯧꯕꯕꯨ ꯀꯩꯗꯧꯋꯦꯒꯦ, ꯊꯣꯛꯄꯤꯔꯨꯗ꯭ꯔꯒ ꯂꯣꯏꯔꯦ" ꯈꯜꯂꯗꯨꯅ ꯐꯃꯨꯡꯗ ꯂꯣꯡꯅ ꯍꯤꯞꯇꯨꯅ ꯂꯩꯈ꯭ꯔꯤ꯫ ꯇꯥꯟꯖꯥ ꯑꯗꯨꯃꯛꯇꯗ ꯃꯍꯥꯛꯀꯤ ꯐꯃꯨꯡ ꯑꯗꯨꯒꯤ ꯀꯥꯡꯈꯗ ꯑꯍꯜ ꯑꯃꯅ ꯅꯥꯍꯦꯕꯒꯤ ꯃꯈꯣꯜ ꯇꯥꯔꯛꯂꯤ꯫ ꯑꯗꯨꯝꯅ ꯑꯍꯜ ꯑꯃꯅ ꯅꯥꯍꯦꯕꯒꯤ ꯃꯈꯣꯜ ꯇꯥꯔꯛꯄ ꯑꯗꯨꯗ ꯕꯤꯕꯦꯀꯥꯅꯟꯗꯗꯣ ꯁ꯭ꯋꯥꯏ ꯂꯥꯎꯔꯤ꯫ ꯕꯤꯕꯦꯀꯥꯅꯟꯗꯅ "ꯀꯅꯥꯅꯣ? ꯍꯩ, ꯑꯩꯒꯤ ꯀꯥꯡꯈꯗ ꯅꯥꯍꯦꯔꯤꯕꯗꯨ ꯀꯅꯥꯅꯣ?" ꯑꯁꯨꯝꯅ ꯍꯪꯂꯛꯂꯕꯁꯨ ꯑꯗꯨꯃꯛ ꯍꯦ ꯂꯥꯎꯅ ꯅꯥꯍꯦꯗꯨꯅ ꯂꯩꯔꯤ꯫ ꯃꯁꯤꯗꯒꯤꯗꯤ ꯕꯤꯕꯦꯀꯥꯅꯟꯗꯅ "ꯀꯅꯥꯅꯣꯅꯦ ꯂꯩꯔꯤꯕꯁꯤꯕꯣ? ꯍꯧꯗꯣꯡꯂꯅꯦ?" ꯑꯁꯨꯝꯅ ꯈꯜꯂꯒ ꯃꯍꯥꯛꯅ ꯇꯞꯅ ꯐꯃꯨꯡ ꯑꯗꯨꯒꯤ ꯀꯥꯡꯈꯔꯣꯝꯗ ꯃꯀꯣꯛ ꯑꯗꯣ ꯍꯥꯏꯊꯔꯒ ꯌꯦꯡꯂꯛꯏ꯫ ꯑꯗꯨꯝꯅ ꯃꯍꯥꯛꯅ ꯌꯦꯡꯂꯛꯄꯗꯗꯤ ꯏꯕꯣꯌꯥꯏ ꯑꯃꯗꯤ ꯑꯁꯪꯕꯤꯗꯣ ꯈꯝꯕ꯭ꯔꯥꯡꯅꯅ ꯈꯨꯗꯨ ꯀꯨꯜꯂꯒ ꯃꯃꯤꯠ ꯃꯅꯥ ꯂꯪꯇ꯭ꯔꯤꯛ ꯂꯪꯗꯨꯅ ꯃꯃꯥꯏ ꯃꯨꯁꯤꯟ ꯃꯨꯅ ꯌꯦꯡꯂꯒ ꯂꯩꯔꯝꯂꯤ꯫ ꯃꯗꯨ ꯎꯕꯗ ꯕꯤꯕꯦꯀꯥꯅꯟꯗ "ꯑꯣ ꯏꯃꯥ" ꯍꯥꯏꯔꯒ ꯃꯍꯥꯛꯅ ꯐꯠ ꯅꯣꯡꯈꯠꯀꯦ ꯇꯧꯕꯗ ꯃꯍꯥꯛꯀꯤ ꯃꯈꯧꯔꯤ ꯑꯗꯨꯗ ꯇꯥꯞ ꯂꯥꯎꯅ ꯏꯕꯣꯌꯥꯏ ꯑꯃꯗꯤ ꯑꯁꯪꯕꯤꯒꯤ ꯃꯈꯨꯠ ꯑꯗꯨꯅ ꯐꯥꯈ꯭ꯔꯤ꯫ ꯕꯤꯕꯦꯀꯥꯅꯟꯗ ꯀꯤꯒꯨꯝ ꯈꯪꯒꯨꯝ ꯃꯈꯨꯠ ꯑꯗꯨꯁꯨ ꯈꯨꯄꯥꯏ ꯆꯥꯍꯧꯗꯕꯗꯒꯤ ꯀꯥꯡꯊꯣꯜ ꯃꯄꯥꯟꯗ ꯅꯝꯃꯤꯕ ꯃꯈꯨꯠ ꯑꯗꯣ ꯁꯠ ꯅꯥꯟꯊꯈꯤꯗꯨꯅ ꯍꯧꯖꯤꯛꯀꯤ ꯂꯩꯃꯥꯏꯗ ꯕꯨꯗ꯭ꯔꯨꯞ ꯂꯥꯎꯅ ꯇꯥꯔꯤ꯫ ꯕꯤꯕꯦꯀꯥꯅꯟꯗꯅ ꯀꯥꯡꯈꯔꯣꯝꯗ ꯁꯠ ꯂꯩꯊꯣꯛꯇꯨꯅ ꯌꯦꯡꯂꯛꯄꯗꯗꯤ ꯀꯅꯥꯁꯨ ꯂꯩꯔꯝꯗ꯭ꯔꯤ꯫ ꯍꯧꯖꯤꯛꯇ ꯃꯍꯥꯛꯀꯤ ꯃꯀꯣꯛ ꯄꯥꯏꯔꯒ ꯆꯤꯡꯊꯈꯤꯕꯗꯨꯕꯨ ꯑꯃꯨꯛ ꯂꯩꯔꯝꯗꯕꯗꯨꯗ ꯕꯤꯕꯦꯀꯥꯅꯟꯗ ꯀꯤꯕꯅ ꯂꯣꯏꯔꯤ꯫ ꯕꯤꯕꯦꯀꯥꯅꯟꯗꯒꯤ ꯀꯥ ꯑꯗꯨꯗ ꯑꯗꯨꯝꯅ ꯕꯨꯗ꯭ꯔꯨꯞ ꯂꯥꯎꯅ ꯇꯥꯈꯤꯕꯒꯤ ꯈꯣꯟꯖꯦꯜ ꯇꯥꯕꯗ ꯕꯤꯕꯦꯀꯥꯅꯟꯗꯒꯤ ꯃꯃꯥꯗꯣ "ꯀꯔꯤ ꯑꯃꯨꯛ ꯇꯧꯔꯕꯒꯦ ꯅꯪꯕꯨ" ꯍꯥꯏꯗꯨꯅ ꯍꯪꯕ ꯂꯥꯛꯂꯤ꯫ ꯃꯇꯝ ꯑꯗꯨꯗ ꯕꯤꯕꯦꯀꯥꯅꯟꯗꯅ ꯃꯍꯥꯛꯀꯤ ꯀꯥꯡꯈꯗ ꯅꯥꯍꯦꯕꯒꯤ ꯃꯈꯣꯜ ꯇꯥꯏ ꯍꯥꯏꯗꯨꯅ ꯌꯦꯡꯊꯔꯨꯕꯗ ꯏꯕꯣꯌꯥꯏ ꯑꯃꯗꯤ ꯑꯁꯪꯕꯤ ꯐꯝꯂꯒ ꯂꯩꯔꯝꯃꯤ ꯍꯥꯏꯗꯨꯅ ꯇꯝꯂꯤ꯫ ꯋꯥꯐꯝ ꯑꯗꯨ ꯇꯥꯕꯗ ꯕꯤꯕꯦꯀꯥꯅꯟꯗꯒꯤ ꯃꯃꯥꯅ "ꯍꯩ, ꯀꯥꯟꯅꯗꯕꯗ, ꯑꯣꯏꯔꯣꯏ ꯄꯥꯔꯣꯏꯗꯕ, ꯐꯔꯦꯁꯦ, ꯅꯪꯅ ꯌꯥꯝꯅ ꯀꯤꯔꯒꯅꯅꯦ, ꯏꯃꯥ ꯁ꯭ꯋꯥꯏꯗ ꯍꯤꯞꯀꯦꯀꯣ", ꯑꯁꯨꯝꯅ ꯍꯥꯏꯔꯒ ꯕꯤꯕꯦꯀꯥꯅꯟꯗꯒꯤ ꯐꯃꯥꯡ ꯑꯗꯨꯗ ꯐꯤ ꯑꯃ ꯊꯥꯔꯒ ꯍꯤꯞꯂꯤ꯫
ꯃꯁꯤꯒꯤ ꯃꯇꯨꯡ ꯕꯤꯕꯦꯀꯥꯅꯟꯗꯁꯨ ꯃꯃꯥ ꯂꯩꯔꯕꯅꯤꯅ ꯈꯔ ꯀꯤꯕꯗꯨ ꯐꯔꯗꯨꯅ ꯃꯍꯥꯛꯁꯨ ꯍꯤꯞꯊꯅꯕ ꯍꯣꯠꯅꯔꯛꯂꯤ ꯑꯗꯨꯝꯅ ꯂꯩꯔꯤꯉꯩ ꯇꯥꯟꯖꯥ ꯑꯗꯨꯗ ꯑꯣꯟꯊꯣꯛꯄ ꯍꯥꯏꯕꯗꯨꯅꯤ ꯕꯤꯕꯦꯀꯥꯅꯟꯗ ꯌꯥꯝꯅ ꯀꯟꯅ ꯃꯄꯥꯟ ꯊꯣꯛꯅꯤꯡꯂꯛꯈꯤ ꯑꯗꯨꯝꯅ ꯕꯤꯕꯦꯀꯥꯅꯟꯗꯅ ꯃꯄꯥꯟ ꯊꯣꯛꯅꯤꯡꯂꯛꯄ ꯑꯗꯨꯗ ꯕꯤꯕꯦꯀꯥꯅꯟꯗꯅ ꯃꯃꯥꯗ ꯑꯃꯨꯛ ꯍꯟꯅ ꯍꯧꯗꯣꯛꯂꯝꯗꯅ ꯃꯍꯥꯛ ꯄꯔꯞ ꯃꯄꯥꯟꯗ ꯊꯣꯛꯂꯛꯂꯤ ꯑꯁꯨꯝꯅ ꯃꯍꯥꯛꯅ ꯃꯄꯥꯟꯗ ꯊꯣꯛꯂꯛꯄ ꯃꯇꯝꯗꯗꯤ ꯃꯤꯑꯣꯏ ꯀꯅꯥꯁꯨ ꯂꯩꯔꯝꯗꯦ ꯃꯁꯤꯗꯒꯤ ꯕꯤꯕꯦꯀꯥꯅꯟꯗꯅ ꯃꯈꯥ ꯊꯪꯕ ꯌꯦꯅꯈꯥ ꯑꯗꯨꯗ ꯃꯁꯥ ꯁꯦꯡꯗꯣꯛꯀꯦ ꯃꯄꯥꯟ ꯊꯣꯛꯀꯦ ꯍꯥꯏꯗꯨꯅ ꯂꯥꯛꯄ ꯃꯇꯝꯗꯗꯤ ꯃꯍꯥꯛꯀꯤ ꯃꯇꯨꯡꯂꯣꯝꯗꯒꯤ ꯀꯅꯥꯒꯨꯝꯕ ꯑꯃꯅ ꯀꯧꯔꯛꯄꯒꯤ ꯃꯑꯣꯡꯗ ꯇꯧꯔꯛꯈꯤ ꯑꯗꯨꯝꯅ ꯎꯏ ꯑꯁꯨꯝꯅ ꯀꯧꯔꯛꯄ ꯑꯗꯨꯗ ꯕꯤꯕꯦꯀꯥꯅꯟꯗꯅ ꯀꯅꯥꯅꯣꯅꯦ ꯑꯩꯉꯣꯟꯗ ꯁꯤꯠ ꯑꯣꯏ ꯀꯥꯏꯅ ꯇꯧꯔꯛꯏꯁꯤꯅ ꯑꯁꯨꯝ ꯂꯩꯊꯣꯛꯂꯒ ꯌꯦꯡꯂꯨꯕꯗ ꯃꯈꯣꯏꯒꯤ ꯃꯈꯥ ꯊꯪꯕ ꯌꯨꯝ ꯑꯗꯨꯒꯤ ꯁꯨꯃꯥꯡ ꯑꯗꯨꯗ ꯃꯤꯑꯣꯏ ꯈꯔ ꯂꯩꯔꯤꯕꯗꯨ ꯕꯤꯕꯦꯀꯥꯅꯟꯗꯅ ꯎꯔꯤ ꯃꯁꯤꯗꯒꯤꯗꯤ ꯕꯤꯕꯦꯀꯥꯅꯟꯗ ꯃꯄꯥꯟ ꯊꯣꯛꯄꯗꯣ ꯂꯣꯏꯔꯕ ꯃꯇꯨꯡꯗ ꯁꯨꯃꯥꯡ ꯑꯗꯣꯝꯗ ꯄꯔꯞ ꯂꯥꯛꯂꯤ ꯃꯤ ꯃꯌꯥꯝ ꯑꯃ ꯇꯤꯜꯂꯤꯕꯗꯣ ꯀꯔꯤꯒꯤꯅꯣ ꯍꯥꯏꯗꯨꯅ ꯍꯪꯂꯨꯒꯦ ꯍꯥꯏꯗꯨꯅ ꯑꯁꯨꯝꯅ ꯕꯤꯕꯦꯀꯥꯅꯟꯗꯅ ꯄꯔꯞ ꯂꯥꯛꯇꯨꯅ ꯍꯧꯖꯤꯛ ꯏꯕꯣꯌꯥꯏ ꯑꯃꯗꯤ ꯑꯁꯪꯕꯤ ꯃꯈꯣꯏ ꯑꯅꯤꯒꯤ ꯌꯨꯝꯒꯤ ꯁꯨꯃꯥꯡꯗ ꯃꯤ ꯃꯌꯥꯝ ꯑꯃ ꯇꯤꯜꯂꯒ ꯂꯩꯔꯤꯕ ꯑꯗꯨꯗ ꯀꯩꯗꯧꯅꯕ ꯌꯥꯎꯔꯕꯒꯦ ꯍꯥꯏꯗꯨꯅ ꯃꯍꯥꯛꯅ ꯃꯊꯪ ꯍꯪꯉꯤ ꯑꯗꯨꯕꯨ ꯀꯅꯥꯁꯨ ꯈꯨꯝꯗꯦ ꯂꯩꯔꯤꯕꯁꯤꯡ ꯑꯗꯣ ꯃꯀꯣꯛꯇ ꯐꯤ ꯑꯃꯃꯝ ꯂꯣꯏꯅꯃꯛ ꯀꯨꯞꯂꯤ ꯑꯗꯨꯒ ꯅꯣꯟꯊꯔꯒ ꯐꯝꯗꯨꯅ ꯂꯩꯔꯤꯕꯅꯤ ꯃꯇꯝ ꯑꯗꯨꯗ ꯕꯤꯕꯦꯀꯥꯅꯟꯗꯅ ꯀꯔꯤ ꯇꯧꯔꯕꯒꯦ ꯃꯌꯥꯝꯁꯤꯗ ꯄꯨꯜꯂꯝꯂꯤꯕꯁꯤꯕꯣ ꯂꯩꯈꯤꯗ꯭ꯔꯕ ꯏꯄꯨ ꯏꯕꯣꯌꯥꯏ ꯑꯃꯗꯤ ꯑꯁꯪꯕꯤ ꯃꯈꯣꯏ ꯑꯅꯤꯒꯤ ꯃꯊꯧ ꯃꯉꯝ ꯄꯥꯡꯊꯣꯛꯄ ꯂꯣꯏꯈ꯭ꯔꯦ ꯑꯁꯇꯤꯗꯤ ꯋꯥꯠꯂꯤꯕ ꯇꯥꯏꯅꯦ ꯑꯗꯨꯅ ꯃꯍꯥꯛꯅ ꯃꯇꯣꯝꯇ ꯉꯥꯡꯂꯤꯉꯩ ꯌꯨꯝ ꯑꯗꯨꯒꯤ ꯊꯣꯡ ꯑꯗꯣ ꯁꯠ ꯍꯥꯡꯇꯣꯔꯛꯈꯤ ꯌꯨꯝ ꯑꯗꯨꯒꯤ ꯊꯣꯡ ꯑꯗꯨꯅ ꯍꯥꯏꯕꯗꯤ ꯏꯕꯣꯌꯥꯏ ꯑꯃꯗꯤ ꯑꯁꯪꯕꯤꯒꯤ ꯌꯨꯝꯒꯤ ꯊꯣꯡ ꯑꯗꯨꯅ ꯍꯥꯡꯇꯣꯔꯛꯄ ꯑꯗꯨꯗ ꯕꯤꯕꯦꯀꯥꯅꯟꯗꯗꯣ ꯈꯪꯄ꯭ꯔꯦꯛ ꯈꯪꯗꯨꯅ ꯌꯦꯡꯁꯜꯂꯨꯏ ꯑꯗꯨꯝꯅ ꯌꯦꯡꯁꯜꯂꯛꯄꯗꯗꯤ ꯃꯍꯥꯛꯇꯤ ꯀꯤꯕꯅ ꯂꯣꯏꯈ꯭ꯔꯦ ꯃꯔꯝꯗꯤ ꯏꯕꯣꯌꯥꯏ ꯑꯃꯗꯤ ꯑꯁꯪꯕꯤꯒꯤ ꯊꯋꯥꯏ ꯌꯥꯎꯗ꯭ꯔꯕ ꯍꯛꯆꯥꯡ ꯑꯗꯣ ꯐꯗ꯭ꯔꯥꯛ ꯇꯥꯗꯨꯅ ꯃꯨꯁꯤꯜꯂꯕ ꯃꯇꯨꯡꯗ ꯐꯤꯉꯧ ꯁꯦꯠꯄ ꯃꯈꯣꯏ ꯈꯔꯅ ꯊꯥꯡꯇꯣꯔꯛꯂꯤ ꯑꯁꯨꯝꯅ ꯊꯥꯡꯇꯣꯔꯛꯂꯒ ꯁꯨꯃꯥꯡ ꯑꯗꯨꯗ ꯊꯦꯡꯗꯨꯅ ꯊꯝꯂꯤ ꯃꯌꯥꯝ ꯄꯨꯝꯅꯃꯛꯇꯣ ꯋꯥ ꯀꯞꯅꯔꯛꯂꯤ ꯇꯧꯔꯤꯕ ꯑꯁꯤꯗ ꯕꯤꯕꯦꯀꯥꯅꯟꯗꯗꯤ ꯀꯔꯤ ꯇꯧꯒꯗꯕꯅꯣ ꯍꯥꯏꯕ ꯈꯪꯗꯕ ꯃꯈꯩ ꯃꯍꯥꯛ ꯇꯤꯉꯛ ꯌꯦꯡꯂꯒ ꯃꯁꯥꯗꯣ ꯀꯤꯃꯟꯈꯤꯕꯅ ꯊꯛ ꯅꯤꯛꯂꯒ ꯂꯩꯔꯤ ꯑꯗꯨꯝꯅ ꯂꯩꯔꯤꯉꯩ ꯇꯥꯟꯖꯥ ꯑꯗꯨꯃꯛꯇꯗ ꯕꯤꯕꯦꯀꯥꯅꯟꯗꯒꯤ ꯃꯅꯥꯛꯇ ꯂꯩꯔꯤꯕ ꯑꯍꯜ ꯑꯗꯨꯅ ꯕꯤꯕꯦꯀꯥꯅꯟꯗꯒꯤ ꯃꯈꯣꯡ ꯑꯗꯨꯗ ꯇꯣꯛ ꯊꯥꯔꯛꯂꯤ ꯕꯤꯕꯦꯀꯥꯅꯟꯗ ꯁ꯭ꯋꯥꯏ ꯂꯥꯎꯗꯨꯅ ꯍꯩ ꯀꯩꯅꯣ ꯍꯥꯏꯗꯨꯅ ꯍꯪꯂꯨꯕꯗ ꯐꯝꯃꯨ ꯍꯥꯏꯗꯨꯅ ꯑꯍꯜ ꯑꯗꯨꯅ ꯃꯈꯨꯠꯅ ꯏꯪꯒꯤꯠ ꯄꯤꯔꯛꯂꯤ ꯃꯇꯝ ꯑꯗꯨꯗ ꯕꯤꯕꯦꯀꯥꯅꯟꯗ ꯐꯝꯊꯔꯤ ꯑꯗꯨꯒ ꯑꯍꯜ ꯑꯗꯨꯗ ꯀꯔꯤꯅꯣ ꯇꯧꯔꯤꯕꯁꯤꯕꯣ ꯃꯁꯤꯗꯤ ꯍꯥꯟꯅ ꯑꯩꯅ ꯇꯧꯈ꯭ꯔꯕ ꯊꯕꯛꯅꯤ ꯑꯩꯅ ꯃꯈꯣꯏꯒꯤ ꯃꯊꯧ ꯃꯉꯝꯁꯨ ꯄꯥꯡꯊꯣꯛꯄ ꯌꯥꯎꯈ꯭ꯔꯕꯅꯤ ꯑꯗꯨꯝꯅ ꯍꯥꯏꯔꯨꯕꯗꯨꯗ ꯑꯍꯜ ꯑꯗꯨꯅ ꯕꯤꯕꯦꯀꯥꯅꯟꯗ ꯃꯀꯣꯛ ꯑꯗꯣ ꯑꯣꯟꯁꯤꯜꯂꯛꯏ ꯃꯃꯥꯏ ꯑꯗꯨꯗꯤ ꯐꯤꯅ ꯀꯨꯞꯊꯔꯤꯕꯅꯤ ꯕꯤꯕꯦꯀꯥꯅꯟꯗꯗꯣ ꯀꯤꯕ ꯑꯁꯨꯝ ꯍꯦꯟꯖꯜꯂꯛꯂꯗꯨꯅ ꯕꯤꯕꯦꯀꯥꯅꯟꯗꯅ ꯑꯍꯜ ꯑꯗꯨꯒꯤ ꯃꯀꯣꯛꯇ ꯀꯨꯞꯂꯤꯕ ꯐꯤ ꯑꯗꯣ ꯃꯈꯨꯠꯅ ꯇꯥꯞ ꯄꯥꯏꯔꯒ ꯍꯥꯏꯗꯣꯛꯂꯨꯕ ꯃꯇꯝꯗꯗꯤ ꯃꯀꯣꯛ ꯑꯗꯣ ꯃꯇꯨꯝ ꯇꯥꯔꯒ ꯃꯨꯔꯒ ꯆꯐꯨ ꯑꯃꯒꯨꯝ ꯂꯩꯔꯝꯂꯤ ꯃꯃꯤꯠ ꯃꯅꯥ ꯏꯀꯨꯠ ꯀꯨꯠꯂꯒ ꯁꯔꯨ ꯁꯔꯥꯡꯒꯤ ꯃꯀꯣꯛꯀꯨꯝꯅ ꯂꯩꯔꯝꯕ ꯑꯗꯨ ꯎꯔꯨꯕꯗꯒꯤꯗꯤ ꯕꯤꯕꯦꯀꯥꯅꯟꯗ ꯀꯟꯅ ꯂꯥꯎꯔꯒ ꯃꯐꯝ ꯑꯗꯨ ꯊꯥꯗꯣꯛꯇꯨꯅ ꯌꯥꯝꯅ ꯀꯟꯅ ꯃꯌꯨꯝ ꯇꯝꯅ ꯆꯦꯜꯂꯛꯂꯤ ꯑꯗꯨꯝꯅ ꯆꯦꯜꯂꯛꯄ ꯑꯗꯨꯗ ꯈꯪꯍꯧꯗꯨꯅ ꯕꯤꯕꯦꯀꯥꯅꯟꯗꯒꯤ ꯃꯃꯥꯡ ꯑꯗꯨꯗ ꯑꯍꯜ ꯑꯃꯅ ꯈꯨꯗꯨ ꯀꯨꯜꯂꯒ ꯃꯍꯥꯛꯀꯤ ꯃꯥꯏꯀꯩ ꯇꯝꯅ ꯂꯦꯞꯄꯣꯏ ꯈꯨꯗꯨ ꯀꯨꯟꯕꯣꯏ ꯇꯧꯗꯨꯅ ꯂꯥꯝꯗꯨꯅ ꯆꯪꯂꯛꯂꯤꯕꯗꯨ ꯎꯔꯤ मधु उबद विवेकानंद कन्न लाउरगा महाक अमु हंदुना चेलकली महाकना अमु हंदु लाका मतमददी सुमांग अदु लेरंबा मियोइसिंगदो फुक फुक हौगतनरकलगा मखोई मसा सिंगदो पाइबगुम करिगुम ममी सामी लेपली मधु उबद विवेकानंद चेफम खंगदुना युम अदुगी मनुंगदा चेंसनख्रे अदुगा युम अदुगी थोंगदो महाकना हांगतोकलगा इमुंगदा लोटलगा लैरी मतम अदुदा युमगी थोंगदो कनागुंबा अमना लोनसनखिबगुम यामना कन्ना थिंजिल्लगा गोरगराक लाउना लोनसनखि मतम अदुदा विवेकानंद खंगले ngasi mahaki aroiba numit oiragani haibasi masidagidi विवेकानंद na thongado hanabagidamak mahaki mama mapabu kanna kauri adu karana su takhidri ngasai makai mai ngalamba yum ado tapna mamthakri tawriba singa se विवेकानंद gi mamita uba ngakta mo odun leiramle haibadi mai ngaliba miyam ama leiribado masidagidi विवेकानंद na yum adugi akoibata maduna chatlingai migi mung manba amata pairori tap maduna jenglakpada mado
मीने हाइबसे खंगलकपदगी विवेकानंद स्वाई लाउदुना अतोपा अमदा खंगचेन चेंथोनबो होनबदा फगलांग अमता फुजनदुना महाग लैमाइदे लोंख्राक लोंना तारी आदुमना तारिङै खंगौदुना महाकी मखोंग अनि अदो करक लाउना लैमाइदा फाजनख्री मखुत अदुसु फाजनख्री मतम अदुदा विवेकानंद कन्न लाउरी मतम अदुदा विवेकानंद गी मथबक अदो कनागुम्बा अमना शेगाइरकगुम तपना शेगाइरई चाइना खोल अदुना नामन खिबना विवेकानंद कन्न लाउदुना महाकी ममागा मपागाबु कौरी अदुगा कना लैबगे आइबु अमुता कनबियो हादुना लाउरिबनी अदुबु लाउरिबदो कनासु ताखिद्रै मसिगी मतुंग विवेकानंद मथबाक शेगाइबगी चाइना खोल अदुना नामन ख्रदुना ज्ञान मांगली तौरक्पा अदुवाई अदुदा विवेकानंद गी मचिन अमदे मनातोन मसा मतोमता इफुन फुंजिनख्री मचिन मनातोन पुनमक फुंजिनखिबा अदुता विवेकानंद सोर होनबा ngamद्रि मखुत अदुन लौथोकनबगीदमक होनागे हायरबसु मखुत अदु लैमाय अदुता यामना कन्ना फाजिनखिबा लौथोकपा ngamदबदगी महाक मफम अदुमकदा सोर फुंदुना फरंग चोंदुना थवाई मांगली मसिगी मतुंग मतम अदु हौख्रबदा मथंगी नोंगालकली मसिदगी ती लेकाइगी मियोई खरा इबोयाई अमदी असंगबिगी युमदा मखोइगी थौरमसिंग करी तौबा याबा अमदी करी तौसिगे हाइबदु ताननबगीदमक्ता अहल लमन खरा लाकली मथौ मंगम फजना पांथोहौदबा तारगति लेकाइ असिदसु तमनबा खोटपा लाइटिंग की ओइबा खरा तहौद्रगति थोरकपा याई हाइरदुना लाकलिबनी मखोइना लाकपा मतमदा इबोयाई अमदी असंगबिगी युमगी थोंगदो इहांग हांगलगा लैबदुता कना चंग्रबा जानो हाइदुना मखोइना येंगलकपददी थोंगदो फकाइरगा चंगबनी हाइबसे खंगलखी मसिदगी हुरानबगा मनुंगदा चंगखिबा जाला हाइदुना लालिबसिंग अदुना मनुंगदा चंगलगा येंगलकपददी विवेकानंद लैमाइदा सीदुना तारगा लैरमले मदु उबदा मयाम पुनमक किनरदुना विवेकानंद गी ममागा मपागदसु पाउ पीख्रे मसिदगी विवेकानंद गी ममागा मपागदो लाक्तुना कइनो तौरिबसिबो ngarang mahaksi mong ama tawkhibani haiduna nong khongbagum kapnari adubu haujikti laikhidrabanina karidi tawruni विवेकानंद सु इबोयाई अमदी असंगबी पोलोइखिबा मंग अदुमकदा महाकसु पोलोइखि मसिदगिदी विवेकानंद ना पैसा मयाम अमा पीदुना मीगे पुंसिबु मंगहल्लगा लौखिबा लंथुम पुनमक अदो कनानसु लौबा ngamdana अदुमक हिंखोल अदो नापीना पुंसोंग सोंगदुना लमलेम ओइना लैहौखि अदुगा अमरोमदा आमाइबा थोमबती महाक्ति अनाबदो फगलक्तुना मसु सिंगा नुंगाइना लैखि महाकना खंगली आहल सिंग अदुना हेक लैखिद्रबा मतुंगदगिदी महाकी मनाक्ता तत्तना फत्तबा थबक अदुबु तौ हातुन इनसिनबा लाक्लिबा विवेकानंदबु सोदनमकी आहल सिंग अदुना पुखिगनी हाइबसे महाकना खंगी खंगना महाकना विवेकानंद मांगेगा मांगजख्रसनु असुकना मीगी पोट मरन पाम मीसिबो हाइदुना महाकना थबक अदो याखिबनी मदुगी मतुंगदगिदी विवेकानंद की थवाई मिरेल अदुबु लौबा याननबगीदमक्ता आमाइबा थोमबना आहल अनि अदुगी थवाई मिरेल अदुबु महाकना हेना मपांगल हापचनदुना विवेकानंदबु लोइसिलहनखिबनी मसिगी मतुंगदगिदी आमाइबा थोमबसु अमुहना अदुगुम्बा थबक अमता तौदना मसुसिंगा इंगना चिंगना पांदुना लैख्रे वारी असि मतंग असिदा लोइसनजरी अइना वारी असि पाथोकचरपा मतमदा सोइखि लानखिबा यावरबसु ताबिरिबा पुनमकना पुक्चल चावना ngakpigani पुनमकपु अरोइबदा अमुका हन्ना खुरुमजरी।